ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯨꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯖꯅꯨ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯂꯦꯝꯕꯤ ꯀꯧꯕꯤ ꯃꯉꯥꯎ ꯌꯥꯝꯅ ꯊꯤꯕꯤ ꯅꯨꯄꯤ ꯑꯃ ꯂꯩꯔꯝꯃꯤ꯫ ꯃꯈꯣꯏꯒꯤ ꯈꯨꯜꯗꯨꯗ ꯊꯥꯅꯤꯜ ꯀꯧꯕ ꯃꯕꯨꯛ ꯃꯄꯥꯎ ꯌꯥꯝꯅ ꯐꯕ ꯅꯨꯄꯥ ꯑꯃꯁꯨ ꯂꯩꯔꯝꯃꯤ꯫ ꯊꯥꯅꯤꯜꯅ ꯃꯕꯨꯛ ꯃꯄꯥꯎ ꯐꯕꯗꯨꯅ ꯈꯨꯜꯒꯤ ꯃꯤꯌꯥꯝ ꯀꯅꯥꯒꯤ ꯑꯍꯜ ꯑꯉꯥꯡ ꯈꯨꯗꯤꯡꯅ ꯃꯥꯕꯨ ꯂꯣꯏꯅꯗꯕ ꯀꯧꯅ ꯉꯥꯡꯅ ꯇꯧꯗꯕ ꯑꯃꯠꯇ ꯂꯩꯔꯝꯗꯦ꯫ ꯂꯦꯝꯕꯤꯁꯨ ꯑꯗꯨ ꯃꯉꯥꯏ꯫ ꯃꯉꯥꯎ ꯈꯔ ꯊꯤꯖꯔꯕꯁꯨ ꯃꯕꯨꯛ ꯃꯄꯥꯎ ꯆꯝꯕꯤ ꯑꯣꯏꯕꯅ ꯃꯥꯁꯨ ꯃꯌꯥꯝꯒ ꯇꯣꯔꯣ ꯈꯣꯗꯥꯅꯕ ꯍꯥꯏꯕꯗꯨ ꯇꯧꯔꯝꯃꯤ꯫ ꯅꯥꯀꯜ ꯑꯃꯔꯣꯝꯗꯅ ꯈꯨꯜ ꯑꯗꯨꯒꯤ ꯏꯅꯥꯛ ꯈꯨꯟꯕ ꯇꯣꯃꯥꯜꯒꯤ ꯑꯃꯠꯇ ꯌꯥꯎꯖꯕ ꯃꯆꯥꯅꯨꯄꯥ ꯌꯥꯏꯈꯣꯝꯕꯗꯨꯗꯤ ꯑꯣꯟꯅ ꯇꯩꯅꯕꯅꯤ꯫ ꯃꯥꯗꯤ ꯏꯅꯥꯛ ꯈꯨꯟꯕꯒꯤ ꯃꯆꯥꯅꯤ ꯍꯥꯏꯗꯅ ꯄꯣꯡꯊꯣꯛ ꯆꯥꯎꯊꯣꯛꯄꯅ ꯀꯅꯥꯒꯁꯨ ꯀꯧꯅ ꯉꯥꯡꯅ ꯇꯧꯔꯝꯗꯦ꯫ ꯅꯣꯡꯃꯒꯤ ꯅꯨꯃꯤꯠꯇ ꯂꯦꯝꯕꯤꯅ ꯑꯉꯥꯡ ꯅꯨꯄꯥ ꯃꯆꯥ ꯈꯔꯒ ꯃꯌꯥꯝꯗꯨꯒ ꯂꯣꯏꯅꯅ ꯁꯨꯝꯕ꯭ꯔꯩ ꯍꯦꯛꯄ ꯁꯣꯏꯕꯗꯒꯤ ꯂꯦꯝꯕꯤꯅ ꯄꯥꯏꯔꯤꯕ ꯆꯩꯁꯥꯡ ꯑꯗꯨꯅ ꯌꯥꯏꯈꯣꯝꯕꯗ ꯊꯤꯜꯂꯤ꯫ ꯀꯩꯅꯣꯅꯦ, ꯅꯃꯤꯠ ꯅꯅꯥꯗꯣ ꯑꯣꯜꯂꯒ ꯇꯧꯕ ꯌꯥꯗ꯭ꯔꯣ? ꯃꯤꯒꯤ ꯃꯃꯤꯠꯇꯒ ꯊꯤꯜꯂꯗꯤ ꯇꯥꯡꯕ ꯇꯥꯔꯦꯅꯦ꯫ ꯁꯣꯏꯈꯤꯕꯅꯤ꯫ ꯃꯤꯒꯤ ꯃꯃꯤꯠꯇ ꯊꯤꯜꯂꯒ ꯃꯃꯤꯠ ꯇꯥꯡꯉꯗꯤ ꯁꯣꯏꯈꯤꯕꯅꯤ ꯍꯥꯏ ꯌꯥꯄꯣꯠꯇꯦ꯫ ꯅꯃꯤꯠ ꯅꯅꯥꯗꯣ ꯈꯔ ꯑꯣꯜꯂꯣ꯫ ꯑꯣꯟꯊꯣꯛꯅ ꯍꯥꯎꯈꯤꯗ꯭ꯔꯦꯗ꯫ ꯃꯤꯠꯇꯣ ꯇꯥꯡꯗ꯭ꯔꯕ ꯅꯠꯇ꯭ꯔꯣ? ꯌꯥꯔꯦ ꯂꯦꯡꯕꯤꯈ꯭ꯔꯣ꯫ ꯃꯁꯤꯗꯤ ꯃꯇꯥꯝꯅꯤꯅꯦ꯫ ꯑꯁꯣꯏꯕ ꯍꯥꯏꯔꯁꯨ ꯁꯥꯎꯏꯅꯦꯁꯦ꯫ ꯑꯩꯅ ꯑꯗꯣꯝꯗ ꯁꯥꯎꯕ ꯂꯩꯖꯗꯦ꯫ ꯌꯥꯝ ꯊꯨꯅ ꯂꯦꯡꯕꯤꯈ꯭ꯔꯣ꯫ ꯁ꯭ꯋꯥꯏꯗ ꯑꯍꯩ ꯑꯄꯥ ꯁꯥꯔꯅꯨ꯫ ꯍꯦ, ꯀꯩꯅꯣ ꯑꯍꯩ ꯑꯄꯥ ꯁꯥꯕꯩꯗꯤ? ꯑꯍꯩ ꯑꯄꯥ ꯁꯥꯕ ꯍꯥꯏꯗꯤꯅꯦ, ꯃꯤꯒꯤ ꯊꯕꯛ ꯊꯧꯔꯝꯗ ꯃꯔꯝ ꯂꯩꯇꯅ ꯌꯦꯡꯁꯤꯟꯕꯗꯣ ꯑꯗꯨꯗꯨ ꯀꯧꯏ꯫ ꯈꯪꯉꯤꯗꯅ? ꯃꯁꯤ ꯃꯤ ꯌꯥꯝ ꯎꯁꯤꯠꯇꯤꯅ ꯃꯁꯦ꯫ ꯑꯁꯤ ꯍꯥꯏꯗꯨꯅ ꯌꯥꯏꯈꯣꯝꯕꯒ ꯂꯦꯝꯕꯤꯒꯗꯨ ꯁꯪꯒꯠꯅꯔꯛꯂꯝꯃꯤ꯫ ꯃꯇꯝꯗꯨꯗ ꯊꯥꯅꯤꯜꯅ ꯌꯥꯏꯈꯣꯝꯕꯕꯨ ꯇꯞꯅ ꯈꯥꯝꯖꯤꯜꯂꯝꯃꯤ꯫ ꯊꯥꯅꯤꯜ ꯌꯥꯏꯈꯣꯝꯕꯕꯨ ꯈꯥꯝꯖꯤꯟꯅ ꯂꯦꯝꯕꯤꯗ ꯌꯦꯡꯕꯁꯨ ꯇꯣꯛꯄꯗꯤ ꯅꯠꯇꯦ꯫ ꯂꯦꯝꯕꯤꯅ ꯃꯇꯥꯎ ꯍꯥꯏꯒꯗ꯭ꯔꯥ ꯃꯔꯨꯞ ꯍꯥꯏꯒꯗ꯭ꯔꯥ, ꯅꯪꯒꯤ ꯅꯃꯥꯟꯅꯕꯁꯦ ꯌꯥꯝ ꯁꯥꯎꯔ ꯃꯥꯜꯂꯦ꯫ ꯅꯪꯅ ꯈꯔ ꯊꯦꯝꯃꯒ ꯄꯨꯈ꯭ꯔꯣꯍꯦ꯫ ꯑꯁꯤ ꯍꯥꯏꯗꯨꯅ ꯂꯦꯝꯕꯤꯅ ꯊꯥꯅꯤꯜꯗ ꯃꯤꯆꯤ ꯈꯠꯆꯤꯜꯂꯛꯂꯝꯃꯤ꯫ ꯊꯥꯅꯤꯜꯁꯨ ꯂꯦꯝꯕꯤꯒꯤ ꯃꯇꯧꯗꯨ ꯅꯣꯛꯂꯗꯨꯅ ꯍꯣꯏ ꯏꯊꯧ ꯂꯥꯎ ꯆꯠꯂꯁꯤ꯫ ꯑꯁꯤ ꯍꯥꯏꯗꯨꯅ ꯊꯥꯅꯤꯜꯅ ꯌꯥꯏꯈꯣꯝꯕꯕꯨ ꯆꯤꯡꯂꯒ ꯄꯨꯈꯤꯔꯝꯃꯤ꯫ ꯂꯦꯝꯕꯤꯅ ꯃꯈꯣꯏꯅ ꯆꯠꯈꯤꯕꯗꯨꯗ ꯃꯤ ꯎꯁꯤꯠꯇꯅ ꯅꯣꯛꯂꯒ ꯂꯩꯍꯧꯔꯝꯃꯤ꯫ ꯑꯁꯣꯝꯗꯅ ꯈꯔ ꯆꯠꯊꯣꯔꯛꯂꯒ ꯌꯥꯏꯈꯣꯝꯕꯗꯨ ꯊꯥꯅꯤꯜꯅ ꯆꯤꯡꯂꯤꯕꯗꯨꯗꯒꯤ ꯀꯟꯊꯣꯛꯂꯝꯃꯤ꯫ ꯑꯩꯒꯤ ꯃꯔꯨꯞꯅꯤ ꯀꯥꯏꯅ ꯑꯩꯒꯤ ꯃꯇꯦꯡ ꯄꯥꯡꯂꯛꯀꯗ꯭ꯔꯥ ꯍꯥꯏꯔꯒ ꯅꯨꯄꯤꯗꯨꯗꯒ ꯅꯣꯛꯐꯩꯠꯀ ꯇꯧꯗꯅ ꯌꯦꯡꯉ ꯂꯩꯅꯦ꯫ ꯍꯧꯖꯤꯛꯀꯤ ꯑꯋꯥꯊꯕꯤ ꯂꯥꯕꯗꯨꯗꯕꯨ ꯀꯔꯤꯗꯤ ꯌꯦꯡꯅꯤꯡꯉꯤꯅꯣ? ꯈꯪꯗꯦꯕꯨ, ꯑꯩꯗꯤ ꯃꯥꯁꯦ ꯑꯗꯨꯝ ꯌꯦꯡꯅꯤꯡꯗꯨꯅ ꯂꯩꯅꯤꯡꯉꯤ꯫ ꯑꯁꯤ ꯍꯥꯏꯗꯨꯅ ꯊꯥꯅꯤꯜ ꯏꯁꯩ ꯉꯪꯗꯨꯅ ꯅꯨꯡꯉꯥꯏꯕ ꯏꯄꯥꯛ ꯑꯃꯗ ꯇꯥꯎꯗꯨꯅ ꯆꯠꯈꯤꯔꯝꯃꯤ꯫ ꯌꯥꯏꯈꯣꯝꯕ ꯊꯥꯅꯤꯜꯒꯤ ꯃꯇꯧꯗꯨꯗ ꯁꯨꯛꯇꯣꯛꯂꯒ ꯂꯦꯞꯇꯨꯅ ꯂꯩꯍꯧꯔꯝꯃꯤ꯫ ꯊꯥꯅꯤꯜꯅ ꯃꯃꯥꯏ ꯂꯩꯊꯣꯔꯛꯄꯗ ꯌꯥꯏꯈꯣꯝꯕꯅ ꯃꯉꯣꯟꯗ ꯁꯨꯛꯇꯣꯛꯂꯒ ꯌꯦꯡꯂꯒ ꯂꯩꯔꯝꯕꯗꯨꯗ ꯍꯥꯏꯐꯦꯠ ꯃꯨꯟꯅ ꯌꯦꯡꯂꯝꯃꯤ꯫ ꯊꯥꯅꯤꯜꯅ ꯀꯩꯅꯣ ꯑꯗꯥꯏꯗ ꯁꯥ ꯃꯤꯇꯝ ꯁꯥꯔꯒ ꯑꯗꯨꯝ ꯂꯩꯔꯒꯦ ꯍꯥꯏꯔꯣ? ꯃꯤꯁꯦ ꯋꯥꯈꯜ ꯅꯨꯡꯉꯥꯏꯔꯗꯤ ꯇꯨꯡ ꯃꯥꯡꯒ ꯑꯝꯇ ꯌꯦꯡꯕꯤꯄꯣꯟꯇꯦꯅꯦ꯫ ꯑꯁꯤ ꯍꯥꯏꯗꯨ ꯌꯥꯏꯈꯣꯝꯕ ꯁꯨꯛꯇꯣꯛꯂꯝꯕꯗꯨꯗꯒꯤ ꯅꯣꯛꯐꯩ ꯇꯧꯔꯛꯇꯨꯅ ꯊꯥꯅꯤꯜꯒꯤ ꯃꯅꯥꯛꯇ ꯆꯦꯟꯆꯠ ꯇꯧꯔꯝꯃꯤ꯫ ꯊꯥꯅꯤꯜꯁꯨ ꯌꯥꯏꯈꯣꯝꯕꯅ ꯍꯥꯏꯔꯤꯕꯗꯨ ꯈꯪꯂꯕꯁꯨ ꯀꯔꯤꯁꯨ ꯃꯈꯥ ꯇꯥꯗꯅ ꯅꯣꯛꯐꯩ ꯇꯧꯗꯨꯅ ꯑꯗꯨꯃꯛ ꯂꯦꯞꯂꯒ ꯂꯩꯔꯝꯃꯤ꯫ ꯌꯥꯏꯈꯣꯝꯕꯅ ꯃꯅꯥꯛ ꯌꯧꯁꯤꯜꯂꯛꯄ ꯐꯥꯎꯕ ꯃꯁꯤ ꯂꯦꯡꯗ ꯂꯩꯕꯗꯨꯗ ꯌꯥꯏꯈꯣꯝꯕꯗꯨ ꯉꯛꯅ ꯅꯪ ꯑꯃꯨꯛ ꯑꯁꯥꯕ ꯃꯤꯇꯝ ꯑꯣꯜꯂꯒꯦ ꯍꯥꯏꯔꯣ? ꯈꯜꯂꯤꯅꯤ꯫ ꯌꯥꯝ ꯋꯥꯔꯦ, ꯂꯥꯎ ꯆꯠꯂꯁꯤ꯫ ꯑꯁꯤ ꯍꯥꯏꯗꯨꯅ ꯌꯥꯏꯈꯣꯝꯕꯗꯨ ꯃꯉꯛꯇꯨ ꯍꯥꯏꯐꯦꯠ ꯍꯥꯏꯗꯨꯅ ꯆꯠꯈꯤꯔꯝꯃꯤ꯫ ꯊꯥꯅꯤꯜꯁꯨ ꯅꯣꯛꯐꯩ ꯇꯧꯗꯨꯅ ꯌꯥꯏꯈꯣꯝꯕꯒꯤ ꯇꯨꯡꯗ ꯏꯟꯅꯈꯤꯔꯝꯃꯤ꯫ ꯊꯥꯅꯤꯜ ꯃꯍꯥꯛꯄꯨ ꯄꯣꯛꯄ ꯃꯃꯥꯏꯕꯦꯝꯃꯗꯨꯒ ꯌꯥꯏꯈꯣꯝꯕ ꯍꯣꯏꯗ ꯇꯥꯡꯗꯨꯅ ꯂꯩꯕꯅꯤ꯫ ꯑꯗꯨꯅ ꯃꯈꯣꯏ ꯑꯅꯤꯗꯨ ꯄꯨꯟꯅ ꯋꯥꯔꯤ ꯁꯥꯗꯨꯅ ꯑꯁꯨꯝ ꯆꯪꯂꯛꯄꯗ ꯌꯥꯏꯈꯣꯝꯕ ꯍꯣꯏꯗ ꯊꯕꯛ ꯁꯨꯗꯨꯅ ꯂꯩꯕꯤ ꯂꯩꯁꯥꯕꯤ ꯊꯥꯕꯂꯩꯗꯨ ꯌꯥꯏꯈꯣꯝꯕꯒꯤ ꯃꯃꯥꯒ ꯂꯣꯏꯅꯅ ꯃꯪꯒꯣꯜꯗ ꯐꯤ ꯊꯨꯞꯇꯨꯅ ꯂꯩꯃꯤꯟꯅꯔꯝꯃꯤ꯫ ꯌꯥꯏꯈꯣꯝꯕꯅ ꯊꯥꯕꯂꯩ ꯐꯤ ꯊꯨꯞꯄꯤꯔꯣ꯫ ꯌꯥꯏꯈꯣꯝꯕꯒꯤ ꯃꯃꯥꯅ ꯏꯕꯨꯡꯉꯣ ꯃꯆꯥ, ꯑꯩꯅ ꯅꯪꯕꯨ ꯏꯆꯦ ꯀꯧꯅ ꯍꯥꯏꯕ ꯅꯠꯇ꯭ꯔꯣ? ꯀꯧꯔꯣꯏ, ꯑꯩꯗꯤ ꯊꯥꯕꯂꯩꯅ ꯑꯗꯨꯝ ꯀꯧꯅꯤ꯫ ꯊꯥꯅꯤꯜ ꯌꯥꯏꯈꯣꯝꯕꯒꯤ ꯃꯇꯧꯗꯨꯗ ꯅꯣꯛꯂꯗꯨꯅ ꯑꯋꯥꯡ ꯊꯪꯕ ꯁꯪꯒꯣꯏ ꯃꯁꯤꯗ ꯂꯩꯔꯤꯕ ꯃꯈꯣꯏ ꯀꯥꯗꯨꯗ ꯆꯪꯈꯤꯒꯦ ꯇꯧꯔꯝꯃꯤ꯫ ꯊꯥꯕꯂꯩꯁꯨ ꯊꯥꯅꯤꯜꯅ ꯆꯪꯈꯤꯕꯗꯨꯗ ꯂꯣꯟꯅ ꯍꯥꯏꯐꯦꯠꯇꯪ ꯌꯦꯡꯖꯔꯝꯃꯤ꯫ ꯌꯥꯏꯈꯣꯝꯕꯒꯤ ꯃꯃꯥꯅ ꯊꯥꯅꯤꯜ ꯉꯥꯏꯈꯣꯅꯦ, ꯏꯃꯥꯕꯨ ꯋꯥ ꯑꯃꯇ ꯍꯪꯈꯤꯒꯦ꯫ ꯃꯕꯣꯛ, ꯀꯔꯤ ꯋꯥꯅꯣ? ꯅꯣꯏꯕꯨ ꯌꯨꯝꯒꯤ ꯃꯈꯥꯗꯁꯨ ꯁꯨꯛꯂꯩ ꯂꯩꯇꯦ꯫ ꯉꯁꯥꯏꯈꯩ ꯀꯗꯥꯏ ꯂꯩꯔꯤꯕꯅꯣ? ꯏꯃꯥꯕꯣꯛ,
Asi haiduna Thanil wa makha taba ngamda Yaikhomda suklapna yenglaklammi Yaikhomgi mamana Kaidawre makha tawne noibu kadai leiruge mi Mabo awang lekai da maru amagi de salubani da lambi da Yaikhomgi mamana ada lambi da kaidawraba Thanil Yaikhomgi mamana kanna hanjilakpaduda upai lekta lambi da lembiga thengnabadu tamlammi Yaikhombaga lembiga khatnage tawi haibadu tabada thabalaidu masin khasik singlaga noklammi Yaikhomba mamitu pairap yenglaga thabalagi makokta kaksi hatlammi Sibu kaida nokningladana Nanga khatnaba ngamliba nupido araiba nupidi oiramlaroidabani Sinkangjei nanga panaba ngamba nupi ma leire tabada aidi nokningbana Araiboy boidaba khangde mado tawbudi khra ngamba jani Asi haiduna Yaikhomba sauni mungde sangkhirami mayamdudi magi matawdu noklaga yengduna lehurami Asomdana lembidu angang kharaga sumbrei sana lambida sumlakpada Thangnaba khuldagi pakhang masa kharaga thengnarami thombana Lesabi kaino ai khonda aside Lesabi ni na kitasu thona mengna khumnakpa yabani Ameng mayam pambai waro Ameng makhutum sisagiro Hira Lesabi ni na aduklakna bai wani Saurokdana na soiroise Saurakla kaidawduiba ha Saura kaidawduino Phudoriba Asi haiduna thomba amadi mamanaba ani ahumdu mi usittana noklammi Madu ubada lembidu saunninglura mali khanghaudana thombagi mamaida khutumna sukiba khanghaude naine Leisabi khutumsu adum nabani nanabani khangabo itaw sidi madam chatlobuna phani busi thuna Asi haiduna makhoi ahum maridu maphamdu thadoktuna senkhirami Nupa singduna huthaduna senkibadu uraga lembi amadi angang singdu pukli tingba makai noklaga lehaurami Asumna naminini humni haukrabagi tungda thabalina chakhumda matomda sak thonglingi matamda Yaikhombadu ising thakpani haina sanglaklami Thabalai kai insang thongdino Yai nangse pharsaba trasu aina halibani isida su kaubu yabani namai hekta kaubado nungaite ina kali wakhalsiga isi gaina Asi haiduna Yaikhomadu wadi ngangda Thabalai da suktoklaga yenglaga leirami Thabalai Yaikhomna tumi leikibaduda ingangangna Kaino aina isi khumdabi tumi leiduna kari haikrage Thabalai Yaikhombaga adugumba thausadama matawdu oire mana khoidau thitpa haibado adubu yumbugi masanina wa akanbadi haijaba ngamlamne ising thakpa sangai bana trana haiba loiradi thokru haiba Kaino Aisibu nanakta ngayakta pauba leheningdabro Masidesida Thanil uradi hekta nakfai ka tawda leine Aduga aiga wari ngak sabasina isawda sawi Yaikhomna thabalagi manakta girigri taklaga sum leiningba manma mawngdu mamana mapandagi janglakpada nasonana tahurami Kansingi tawrama khongthangdu japleplaga marum amada laisinduna anidun sanari waridu tarami Yai nangni seda khali wakhalda Aisu khangi adubu ngaikone aina kari khalino amta hayune Thabalai Yaikhomna dumna koidana hangjilakpaduda wa haiba ngamda tumina ngakna Yaikhomda yenglaklammi matamdu Yaikhombadi nokmi Thabalaida munna yenglaga leirami Yaikhombagi mamana hai nakhoibu sak thongline tawribadubo loidoba kayam watlige Asi haiduna Yaikhombaги mamadu mapandagi sanglakpa sarami mama sanglakpaduda wari saramba anidu sapsap leplami aduga Yaikhomadi taha chakhumdagi senthokirami Thabalai su ipa pakhatna chakhumakhum asabaduda tap launhek pasilami ayo hai yenga tawba yadro namai thakreda Asi haiduna Yaikhombaги mamadu kari sukhangdaba saduna pukham malauthok thokhirami Thabalai Yaikhombaги mamana thokhrabada sorsang hondokjarami Nakallamaromdana lembidu mawpanupaga loinana singchalubada singkok thongdu makokta thangatlaga asum laklami masin mawpado asum lakpana lembigi mawpado waramali makoktagi singkok thongdu leimaida bop thadakhirami thoiba kaidore ware puba ngamaroi mate khita ngai yumyoraga nenatana potharo lausalasi
Ngammaroi wabna si. Warina ne chaktusu chadaba yabro. Sasa thangalo lao me. Asi haido lembi mokpada onsinduna seirami. Lembi gi mokpasu sauning masieda suktok laga yenglami. Lembi su khanglibani mokpadu waramlani haiba adubu mayum yoraga ningthina pothadrabadi lambi mayaiduda wana puraklaga hundoklambudu pamdabagini. Tanzaduda Thanilsu yaikhomba yauda marup ani khaka wari sadun laklami. Thanilna abungo nangbu singsi pubu ngamdrabo. Lembi gi mokpaduna au yamba ado yambana mateng pangbuina amtu pubiramuduna. Lembina yinguni mase kayaduna ni mase. Thanilna angasi waramani kadai ai pubiragesi. Asi haiduna Thanil singkok thongdu makokta thongkatlami. Je ayim jalamage. Asi haiduna lembi gi mokpadu masena nganglibdu tadabida huthadana mayumlamda senkhirami. Thanilsu lembi gi mokpana haraun senkhibududa nokfei tawduna yenglaga lehorami. Ibo aikhoi thoibase mathong khra sadabani saunuko saudida ado nahadi nangse yam sakon khigum tawbani aduga ngasina itap tak tharakpasida aidi mionarabrana khaluri. Ibungi phagi sidi nahan gido aisu wa khara kan budi haikhra mali ado ibunga lakminaba nupado ngangthok satorokpa yam haukte adudaisu aigi masingdu lakpaga mapa sanakibagini. Adadai tawbudi aigi tawdo ngangwa sakpa khara haijadabigini mamupudi sammani. Asi haiduna makhoi anidu wari sasadana asum lakpana lembigi thongalsu yausilaklami. Ibo sida sum thambiramo sidagidi aikhoi dum thangnin jahurage yaradro. Sida sum thambiramo. Thanil lembina thongalda thadabiramlo haibaduda singkok thongdu thongalda tharami. Phare adudi aisu jakrage. Asi haiduna Thanil lembida nokfei tawsilami. Lembisu masal khajik singduna noktu lehorami. Asomdana yaikhomba gi mamadu masanupana thabalaibu pamji haibasi masu samin khar phanglami aduna wafamdu mapurebida haudoklami. Pakhoi mapa aikhoida thabak sudu leibisibu imaoini laksima tarabadi aikhoibu khulgi miyamna phajadana ngangnaba tariyemi aduna karino upay ama tawbana pharoidro. Mama aduda luribadi nasanupana nupi masase pamjaribanina kaino aikhoina tawgadoribasibo khangdi aidi nupi masase imaoini lausinba sumngam loiko. Kanade sumdorasi nupi masase nupa phagam tiraga thuna luhong thokpirasi. Hoinya aduna dum pharani masu luhong khongdongba yabagi matang matamsu oire kanade ai mangondanya khangna sanaba leibrana hekta hanglagi. Asi haiduna yaikhomba gi mamaga mapagadu thabalaibu thuna luhong thokpinaba wa khanarami. Nakala maromdana lembidu nungthilgi numit khara leitharakpa matamda yelangkengoi hekpani haina tholaklami. Matamduda lambida yaikhomadu mataw kharaga loinana lambida asat awokta laknadu leirami. Mataw mayam maraktagi amana lembina lakpadu laptakna uraklami. Mayam ada leishabim laihe yaikhomana karaino. Asi haiduna yaikhomadu yengthorakpada lembina gamgam thangduna laklibadu urami. Sidi nahangi miron thungdabdu natrane. Masibu nangana khangro. Khangi khangdi duni. Kai haibaduna. Nahanong makhak thengnabani. Asi haiduna yaikhomba lembiga thengnakhibadu tamlami. Mataw mayamdudi yaikhombaga onsinaduna khanaba ngammi tabada puklei tingma makhai noklami. Ida aikhoidi nanga panaba ngamamise leitabran khalubani adubu nupi masasina nangmu kaisu leitana ngange habase masi tabada nokningbana loi nokningniba noi khakniba ngasidi masiki nupise lem tharoiba yengba taridana aikhoigi tawna kadai phawba ngamba haibado natra maya. Asi haiduna mataw mayamdu noklami. Tanzaduda lembisu makhoigi manak yausilaklami. Lembidi karisu thausada adumak jaklami. Yaikhombana apawye gaikho aingonara. Asi haiduna lembidu ingangangna leithoraklami. Matamduda yaikhombasu ukrong amada phamlaga leiribadu uraklami. Kaino kai haige haibano mataw amana sidi yam takhatnina. Asi haiduna matawduna yaikhombada lona sirol tawraklami. Yaikhomba wangangda
ꯂꯦꯝꯕꯤꯒꯤ ꯃꯅꯥꯛꯇ ꯆꯪꯁꯤꯟꯗꯨꯅ ꯃꯃꯤꯠꯇꯨ ꯀꯨꯞꯇꯅ ꯅꯛꯅ ꯆꯪꯁꯤꯜꯂꯝꯃꯤ꯫ ꯃꯇꯧꯗꯨꯗ ꯂꯦꯝꯕꯤꯗꯨ ꯁꯥꯎꯅꯤꯡꯗꯨꯅ ꯃꯥꯜꯂꯤ꯫ ꯈꯪꯕ꯭ꯔꯅ ꯑꯁꯤ ꯍꯥꯏꯗꯨꯅ ꯌꯥꯏꯈꯣꯝꯕꯒꯤ ꯃꯅꯥꯇꯣꯟꯗ ꯈꯨꯇꯨꯝꯅ ꯁꯨꯔꯛꯂꯝꯃꯤ꯫ ꯌꯥꯏꯈꯣꯝꯕ ꯑꯗꯨꯝꯅ ꯇꯧꯔꯛꯀꯅꯤ ꯈꯪꯗꯕꯅ ꯍꯥꯟꯅꯁꯨ ꯁꯦꯝ ꯁꯥꯔꯒ ꯂꯩꯍꯧꯗꯕꯅ ꯃꯅꯥꯇꯣꯟꯗꯒꯤ ꯅꯥꯍꯤ ꯇꯥꯔꯛꯂꯝꯃꯤ꯫ ꯌꯥꯏꯈꯣꯝꯕ ꯃꯅꯥꯇꯣꯟ ꯑꯗꯨ ꯄꯥꯏꯁꯤꯟꯗꯨꯅ ꯍꯤꯡꯆꯥꯕꯤ ꯅꯥꯍꯤ ꯇꯥꯔꯦ ꯑꯗꯨꯅꯤ ꯈꯪꯉꯕ ꯃꯇꯨꯡꯗ ꯂꯛꯅꯒꯦ ꯀꯥꯏ ꯇꯧꯔꯕ ꯈꯨꯇꯨꯝ ꯆꯥꯔꯦ ꯈꯪꯉꯣ ꯑꯁꯤ ꯍꯥꯏꯗꯨꯅ ꯐꯦꯠ ꯍꯥꯏꯗꯣꯛꯂꯒ ꯂꯦꯝꯕꯤꯗꯨ ꯆꯤꯡꯌꯥꯏꯔꯣꯝꯗ ꯆꯠꯈꯤꯔꯝꯃꯤ꯫ ꯂꯦꯝꯕꯤꯅ ꯆꯠꯈꯤꯕꯒ ꯌꯥꯏꯈꯣꯝꯕꯒꯤ ꯃꯇꯥꯎꯁꯤꯡꯗꯨ ꯌꯥꯏꯈꯣꯝꯕꯒꯤ ꯃꯅꯥꯛꯇ ꯆꯦꯟꯁꯤꯜꯂꯛꯂꯝꯃꯤ꯫ ꯏꯇꯥꯎ ꯑꯁꯤꯗꯤ ꯃꯇꯥ ꯃꯣꯏ ꯇꯧꯏꯅꯦ ꯅꯣꯏꯅ ꯃꯔꯣꯟ ꯑꯃ ꯅꯥꯍꯤ ꯇꯥꯔꯤꯁꯦ ꯀꯝꯗꯧꯔꯦ ꯀꯥꯏꯅꯗꯤ ꯍꯪꯈꯣꯠꯇꯅꯗꯤ ꯇꯧꯗꯦꯅꯦ ꯅꯪꯕꯨ ꯉꯁꯥꯏꯗꯤ ꯊꯧꯅꯥ ꯌꯥꯝ ꯐꯈꯤꯗꯥꯏꯅꯦ ꯑꯗꯨꯒ ꯈꯨꯇꯨꯝꯅ ꯁꯨꯔꯒ ꯊꯝꯕꯤꯔꯝꯃꯤ ꯑꯁꯤ ꯍꯥꯏꯗꯨꯅ ꯃꯇꯥ ꯃꯌꯥꯝꯗꯨ ꯃꯉꯣꯟꯗ ꯅꯣꯛꯁꯤꯜꯂꯛꯂꯝꯃꯤ꯫ ꯌꯥꯏꯈꯣꯝꯕ ꯃꯇꯥ ꯃꯌꯥꯝꯅ ꯅꯣꯛꯁꯤꯜꯂꯛꯄꯗꯨꯗ ꯁꯥꯎꯅ ꯃꯌꯨꯝꯂꯣꯝꯗ ꯐꯤ ꯀꯥꯝꯗꯨꯅ ꯆꯠꯈꯤꯔꯝꯃꯤ꯫ ꯅꯥꯀꯜ ꯑꯃꯔꯣꯝꯗꯅ ꯌꯥꯏꯈꯣꯝꯕꯒꯤ ꯃꯃꯥꯗꯨ ꯊꯥꯕꯜ ꯀꯩꯀꯥꯗ ꯆꯪꯂꯛꯇꯨꯅ ꯃꯍꯥꯛꯅ ꯈꯪꯅꯖꯕ ꯀꯅꯥ ꯂꯩꯕꯒꯦ ꯍꯪꯂꯝꯃꯤ꯫ ꯏꯃꯥꯕꯣꯛ ꯑꯩꯒꯤ ꯀꯅꯥꯁꯨ ꯈꯪꯅ ꯆꯥꯅꯕ ꯂꯩꯇꯦꯗ꯫ ꯐꯔꯦ ꯑꯗꯨ ꯑꯣꯏꯔꯗꯤ ꯅꯄꯥꯒꯩꯒꯅ ꯅꯪꯒꯤ ꯑꯄꯥꯕ ꯅꯨꯄꯥ ꯑꯃ ꯁꯤꯟꯕꯤꯔꯒꯦ ꯏꯃꯥꯕꯣꯛ ꯑꯁꯤ ꯍꯥꯏꯗꯨꯅ ꯊꯥꯕꯜꯂꯩ ꯋꯥ ꯃꯈꯥ ꯇꯥꯕ ꯉꯝꯖꯗ ꯇꯨꯃꯤꯟꯅ ꯑꯃꯨꯛ ꯂꯩꯈꯤꯔꯝꯃꯤ꯫ ꯃꯇꯧꯗꯨꯗ ꯌꯥꯏꯈꯣꯝꯕꯒꯤ ꯃꯃꯥꯗꯨ ꯊꯥꯕꯜꯂꯩꯗ ꯆꯤꯡꯅ ꯌꯦꯡꯂꯛꯂꯝꯃꯤ꯫ ꯍꯥꯏꯌꯨꯅꯦ ꯍꯥꯏꯌꯨꯅꯦ ꯏꯃꯥꯕꯣꯛꯇ ꯅꯪꯅ ꯍꯥꯏꯅꯤꯡꯂꯤꯕꯗꯣ ꯏꯃꯥꯕꯣꯛ ꯈꯪꯅꯕꯕꯨꯗꯤ ꯂꯩꯇꯦ ꯑꯗꯣ ꯑꯗꯥ ꯍꯥꯏꯗꯅ ꯇꯧ ꯂꯩꯔꯅꯨꯅꯦ ꯍꯥꯏꯅꯤꯡꯂꯤꯕꯗꯣ ꯀꯣꯛ ꯍꯥꯏꯔꯣꯅꯦ ꯁꯦꯝꯕꯤꯕꯒꯤ ꯁꯦꯝꯕꯤꯕ ꯊꯥꯅꯤꯜꯁꯤ ꯑꯣꯏꯅ ꯁꯦꯝꯕꯤꯔꯣ ꯑꯁꯤ ꯍꯥꯏꯗꯨꯅ ꯏꯀꯥꯏꯅ ꯊꯥꯕꯜꯂꯩꯗꯨ ꯅꯥꯀꯜ ꯑꯃꯗ ꯂꯩꯊꯣꯛꯂꯒ ꯐꯃꯨꯡꯗ ꯂꯩꯔꯝꯕ ꯐꯤ ꯑꯃ ꯄꯥꯏꯈꯠꯂꯒ ꯁꯨꯔꯨ ꯅꯩꯗꯨꯅ ꯂꯩꯔꯝꯃꯤ꯫ ꯌꯥꯏꯈꯣꯝꯕꯒꯤ ꯃꯃꯥꯗꯤ ꯃꯆꯥꯅꯨꯄꯥ ꯍꯥꯏꯔꯛꯇꯕꯗꯨꯗ ꯋꯥꯈꯜꯗꯨ ꯈꯔ ꯇꯌꯥꯡꯕ ꯐꯥꯎꯔꯝꯃꯤ꯫ ꯑꯁꯣꯝꯗꯅ ꯁꯥꯟꯅꯔꯤꯕ ꯋꯥꯔꯤꯗꯨ ꯌꯥꯏꯈꯣꯝꯕꯁꯨ ꯊꯣꯡꯖꯤꯟꯗ ꯂꯨꯝꯂꯒ ꯇꯥꯔꯝꯃꯤ꯫ ꯑꯩꯅ ꯃꯥꯕꯨ ꯑꯁꯨꯛ ꯈꯟꯖꯕꯁꯦ ꯅꯪꯅꯗꯤ ꯑꯩꯕꯨ ꯈꯖꯤꯛ ꯐꯥꯎꯕ ꯈꯟꯕꯤꯔꯝꯗ꯭ꯔꯕ ꯑꯣꯏꯔꯦ꯫ ꯐꯔꯦ ꯅꯪꯁꯨ ꯅꯪꯒꯤ ꯄꯥꯝꯕ ꯂꯝꯕꯤꯗꯨ ꯆꯠꯆꯈ꯭ꯔꯣ ꯑꯁꯤ ꯈꯟꯅ ꯌꯥꯏꯈꯣꯝꯕ ꯋꯥꯈꯜ ꯅꯨꯡꯉꯥꯏꯇ ꯀꯥꯗꯨꯗꯒꯤ ꯇꯞꯅ ꯃꯄꯥꯟꯂꯣꯝꯗ ꯊꯣꯛꯈꯤꯔꯝꯃꯤ꯫ ꯏꯆꯥꯅꯕꯨ ꯈꯣꯏꯗꯥꯔꯦ ꯍꯥꯏꯔꯗꯤ ꯏꯃꯥꯕꯣꯛꯅꯅꯦ ꯐꯅꯕ ꯁꯤꯜꯂꯒ ꯂꯣꯏꯔꯤꯁꯤ ꯑꯁꯤ ꯍꯥꯏꯗꯨꯅ ꯊꯥꯕꯜꯂꯩꯗ ꯃꯍꯥꯛꯄꯨ ꯊꯥꯅꯤꯜꯒ ꯁꯣꯏꯗꯅ ꯂꯨꯍꯣꯡꯕꯤꯅꯤ ꯍꯥꯏꯅ ꯊꯦꯝꯂꯝꯃꯤ꯫ ꯅꯥꯀꯜ ꯑꯃꯔꯣꯝꯗꯅ ꯂꯦꯝꯕꯤꯅ ꯌꯦꯂꯥꯡ ꯀꯦꯡꯉꯣꯏ ꯍꯦꯛꯄ ꯂꯣꯏꯔꯒ ꯇꯞꯂꯤ ꯍꯜꯂꯛꯄꯗ ꯂꯝꯕꯤꯗ ꯑꯍꯜ ꯑꯃ ꯃꯀꯣꯛ ꯉꯥꯎꯗꯨꯅ ꯐꯝꯂꯒ ꯂꯩꯔꯤꯕꯗꯨ ꯎꯔꯝꯃꯤ꯫ ꯂꯦꯝꯕꯤ ꯑꯍꯜ ꯑꯗꯨꯒꯤ ꯃꯅꯥꯛꯇ ꯄ꯭ꯔꯞ ꯆꯪꯁꯤꯜꯂꯝꯃꯤ꯫ ꯏꯄꯥꯟ ꯀꯔꯤ ꯇꯧꯔꯒꯦ? ꯌꯥꯏꯈꯣꯝꯕꯒꯤ ꯃꯄꯥꯅ ꯏꯕꯦꯝꯃ ꯏꯄꯟꯁꯤ ꯀꯣꯛ ꯉꯥꯎꯕꯅ ꯂꯣꯏꯔꯦꯅꯦ ꯅꯪꯕꯨ ꯑꯅꯛꯄꯗꯒꯤ ꯏꯁꯤꯡ ꯈꯤꯇ ꯄꯨꯕꯤꯔꯧꯅꯦ ꯍꯣꯏ ꯏꯄꯟ ꯑꯁꯤ ꯍꯥꯏꯗꯨꯅ ꯂꯦꯝꯕꯤ ꯇꯨꯔꯦꯜ ꯇꯝꯅ ꯆꯦꯟꯈꯤꯔꯝꯃꯤ꯫ ꯑꯗꯨꯒ ꯄꯥꯡꯈꯣꯛ ꯃꯅꯥ ꯑꯅꯤ ꯍꯨꯝꯊꯠꯂꯒ ꯊꯨꯞꯆꯤꯟꯗꯨꯅ ꯏꯁꯤꯡ ꯌꯥꯔꯒ ꯄꯨꯔꯛꯂꯝꯃꯤ꯫ ꯏꯄꯟ ꯏꯁꯤꯡꯁꯦ ꯀꯣꯛꯇꯁꯨ ꯈꯔ ꯊꯣꯝꯃꯛꯀꯦ ꯈꯔꯁꯨ ꯊꯛꯆꯤꯜꯂꯣ꯫ ꯂꯦꯝꯕꯤꯅ ꯏꯁꯤꯡ ꯈꯔ ꯌꯥꯏꯈꯣꯝꯕꯒꯤ ꯃꯄꯥꯒꯤ ꯂꯋꯥꯏꯗ ꯄꯣꯞ ꯊꯣꯝꯕꯤꯔꯝꯃꯤ꯫ ꯑꯗꯨꯒ ꯈꯔ ꯑꯃꯅ ꯄꯤꯊꯛꯂꯝꯃꯤ꯫ ꯑꯗꯨꯝꯅ ꯇꯧꯕꯗꯨꯗꯒꯤ ꯌꯥꯏꯈꯣꯝꯕꯒꯤ ꯃꯄꯥꯕꯨꯡꯗꯨ ꯃꯀꯣꯛ ꯉꯥꯎꯕꯗꯨ ꯇꯞꯅ ꯐꯔꯛꯂꯝꯃꯤ꯫ ꯏꯄꯟ ꯀꯣꯛ ꯉꯥꯎꯕꯗꯨ ꯈꯔ ꯐꯔꯕ꯭ꯔꯣ? ꯈꯔ ꯐꯔꯦ꯫ ꯏꯆꯥꯒꯤ ꯃꯤꯡꯗꯤ ꯀꯔꯤ ꯀꯧꯕ? ꯑꯄꯣꯛꯄꯒꯤꯅ ꯀꯔꯤ ꯀꯧꯕ? ꯏꯄꯟ ꯑꯩꯒꯤꯕꯨꯗꯤ ꯂꯦꯝꯕꯤ ꯀꯧꯏ ꯄꯥꯕꯒꯤꯅ ꯂꯨꯈꯣꯏ꯫ ꯅꯠꯇꯦ ꯅꯪꯕꯨ ꯃꯈꯥ ꯂꯩꯀꯥꯏꯒꯤ ꯂꯨꯈꯣꯏꯒꯤ ꯃꯆꯥꯅꯨꯄꯤꯗꯨꯔꯣ? ꯍꯣꯏ ꯏꯄꯟ ꯑꯗꯣ ꯏꯄꯟꯁꯨ ꯀꯩꯁꯨ ꯇꯧꯗ꯭ꯔꯗꯤ ꯑꯩꯁꯨ ꯌꯨꯝꯗ ꯍꯟꯈ꯭ꯔꯒꯦ꯫ ꯏꯄꯟ ꯀꯩꯁꯨ ꯇꯧꯗ꯭ꯔꯦ ꯅꯪꯁꯨ ꯅꯌꯨꯝꯗ ꯍꯟꯖꯔꯣ ꯂꯦꯝꯕꯤ ꯌꯥꯏꯈꯣꯝꯕꯒꯤ ꯃꯄꯥꯕꯨꯡꯅ ꯀꯔꯤꯁꯨ ꯇꯧꯗ꯭ꯔꯦ ꯍꯥꯏꯕꯗꯨꯗ ꯌꯦꯂꯥꯡ ꯀꯦꯡꯉꯣꯏ ꯌꯥꯎꯕ ꯄꯣꯂꯥꯡꯗꯨ ꯄꯥꯏꯈꯠꯇꯨꯅ ꯃꯌꯨꯝꯂꯣꯝꯗ ꯍꯟꯈꯤꯔꯝꯃꯤ꯫ ꯌꯥꯏꯈꯣꯝꯕꯒꯤ ꯃꯄꯥꯕꯨꯡꯁꯨ ꯂꯦꯝꯕꯤꯅ ꯆꯠꯈꯤꯕꯗꯨꯗ ꯅꯣꯛꯂꯒ ꯌꯦꯡꯗꯨꯅ ꯂꯩꯍꯧꯔꯝꯃꯤ꯫ ꯑꯁꯨꯝꯅ ꯅꯨꯃꯤꯠ ꯅꯤꯅꯤ ꯍꯨꯝꯅꯤ ꯍꯧꯈ꯭ꯔꯕ ꯇꯨꯡꯗ ꯌꯥꯏꯈꯣꯝꯕꯒꯤ ꯃꯃꯥꯅ ꯊꯥꯅꯤꯜꯒꯤ ꯃꯃꯥꯗ ꯃꯆꯥꯅꯨꯄꯥꯒ ꯊꯥꯕꯜꯂꯩꯒ ꯂꯨꯍꯣꯡꯕꯒꯤ ꯋꯥꯐꯝꯗꯨ ꯍꯧꯗꯣꯛꯂꯝꯃꯤ꯫ ꯊꯥꯅꯤꯜꯒꯤ ꯃꯃꯥꯗꯨ ꯌꯥꯏꯈꯣꯝꯕꯒꯤ ꯃꯃꯥꯅ ꯍꯧꯗꯣꯔꯛꯂꯤꯕ ꯋꯥꯐꯝꯗꯨ ꯀꯌꯥ ꯌꯥꯅꯤꯡꯕ ꯑꯣꯏꯗ꯭ꯔꯕꯁꯨ ꯃꯤꯒꯤꯗ ꯇꯥꯡꯂꯒ ꯂꯩꯔꯨꯕꯅ ꯍꯣꯏ ꯍꯥꯏꯕ ꯇꯥꯔꯝꯃꯤ꯫ ꯏꯃꯥꯒꯤ ꯕꯨꯡꯉꯣ ꯅꯃꯥꯕꯨꯡꯅ ꯁꯤꯜꯂꯤꯕꯁꯤꯗ ꯅꯪꯅ ꯌꯥꯅꯤꯡꯗꯕ ꯐꯅ ꯂꯩꯔꯕꯁꯨ ꯌꯥꯅꯤꯡꯗꯦ ꯍꯥꯏꯅꯗꯤ ꯍꯥꯏꯒꯅꯨ ꯅꯪꯁꯨ ꯈꯪꯂꯤꯕꯗꯨꯅꯤ ꯏꯃꯥ ꯏꯆꯥꯅ ꯂꯩꯔꯤꯕꯁꯦ ꯃꯈꯣꯏꯗ ꯇꯥꯡꯂꯒ ꯂꯩꯔꯤꯕꯅꯤ ꯍꯥꯏꯕꯁꯦ꯫ ꯏꯃꯥ ꯅꯁꯥꯅ ꯀꯩꯗꯧꯉꯩꯗ ꯀꯥꯎꯕ ꯂꯩꯇꯦ ꯏꯃꯥꯕꯨꯡꯅ ꯍꯥꯏꯔꯤꯕꯗꯣ ꯑꯩ ꯁꯣꯏꯗꯅ ꯌꯥꯒꯅꯤ꯫
ꯏꯃꯥꯒꯤ ꯕꯨꯡꯉꯣ ꯑꯁꯤ ꯍꯥꯏꯗꯨꯅ ꯊꯥꯅꯤꯜꯒꯤ ꯃꯃꯥꯅ ꯀꯞꯅꯣꯛ ꯇꯧꯗꯨꯅ ꯃꯆꯥꯕꯨ ꯃꯊꯥꯗ ꯆꯦꯠꯅ ꯀꯣꯟꯁꯤꯜꯂꯝꯃꯤ ꯑꯁꯨꯝꯅ ꯂꯨꯍꯣꯡꯕꯗꯨ ꯊꯥꯅꯤꯜ ꯃꯁꯥꯅꯁꯨ ꯌꯥꯔꯦ ꯇꯥꯕꯗ ꯌꯥꯏꯈꯣꯝꯕꯗꯤ ꯃꯁꯥꯗꯣ ꯄꯦꯟꯗꯕꯅ ꯄꯤꯛ ꯊꯜꯂꯝꯃꯤ ꯑꯗꯨꯕꯨ ꯑꯁꯥꯎꯕꯗꯨ ꯇꯥꯏꯅꯐꯝ ꯈꯪꯗꯕꯅ ꯃꯄꯨꯟꯁꯤꯒꯤ ꯌꯨ ꯊꯛꯇ꯭ꯔꯤꯕ ꯃꯥꯅ ꯈꯥꯡꯕ ꯉꯝꯗ ꯌꯨ ꯇꯞꯇꯥ ꯃꯈꯩ ꯊꯛꯆꯤꯜꯂꯒ ꯃꯁꯥꯗꯨ ꯐꯦꯔꯦ ꯐꯦꯔꯦ ꯍꯥꯏꯕ ꯃꯈꯩ ꯂꯥꯛꯂꯝꯃꯤ ꯃꯇꯝꯗꯨꯗ ꯂꯝꯕꯤꯗ ꯂꯦꯝꯕꯤꯁꯨ ꯃꯧꯄꯥ ꯅꯨꯄꯥꯒ ꯂꯧꯕꯨꯛꯇ ꯊꯔꯣꯏ ꯈꯨꯜꯂꯨꯁꯦ ꯍꯥꯏꯗꯨꯅ ꯃꯈꯨꯠꯇ ꯈꯥꯎ ꯑꯃ ꯄꯥꯏꯔꯒ ꯂꯥꯛꯂꯝꯃꯤ ꯌꯥꯏꯈꯣꯝꯕ ꯂꯦꯝꯕꯤ ꯎꯕꯗ ꯉꯥꯎꯔꯤ ꯉꯥꯎꯔꯤ ꯅꯪ ꯉꯥꯏꯈꯣ ꯀꯩ ꯍꯥꯏꯒꯦ ꯍꯥꯏꯅꯣ ꯑꯃꯁꯤꯅ ꯅꯨꯄꯥ ꯅꯨꯄꯥꯔꯥ ꯏꯕꯨꯡꯉꯣ ꯅꯣꯏ ꯏꯆꯦꯁꯦ ꯃꯣꯏꯔꯤ ꯉꯥꯛꯇ ꯆꯥꯒꯦ ꯌꯥꯕ ꯅꯠꯇ꯭ꯔꯣ ꯅꯁꯤꯕꯨ ꯄꯥꯈꯪꯅꯤ ꯌꯨ ꯊꯛꯆꯤꯜꯂꯒ ꯂꯩꯁꯥꯕꯤꯗ ꯋꯥ ꯍꯩꯅꯤ ꯍꯥꯏꯁꯤ ꯑꯁꯤ ꯍꯥꯏꯗꯨꯅ ꯂꯦꯝꯕꯤꯒꯤ ꯃꯄꯥ ꯅꯨꯄꯥꯗꯨ ꯅꯣꯛꯂꯒ ꯆꯠꯈꯤꯔꯝꯃꯤ ꯂꯦꯝꯕꯤꯗꯤ ꯁꯨꯛꯂꯞꯅ ꯌꯥꯏꯈꯣꯝꯕꯗ ꯑꯗꯨꯃꯛ ꯌꯦꯡꯗꯨꯅ ꯂꯩꯔꯤ ꯂꯩꯁꯥꯕꯤꯅꯕꯨ ꯄꯥꯈꯪꯗ ꯑꯗꯨꯃꯥꯏꯅ ꯌꯦꯡꯅꯔꯗꯤ ꯄꯥꯈꯪ ꯑꯝꯇꯅꯅꯦ ꯅꯪꯕꯨ ꯄꯥꯝꯕꯤꯔꯣꯏꯅꯦ ꯀꯩꯅꯣ ꯍꯥꯏꯗꯣ ꯋꯥꯗꯣ ꯁꯠ ꯍꯥꯏꯔꯣ ꯑꯩ ꯊꯕꯛ ꯌꯥꯝ ꯆꯤꯟꯕ ꯖꯥꯠꯅꯤ 이기는 까르가 라꾸네 너ಗೊಂ도 있다네 수다가니까 가리야 나 마이도 고통 수기라 아이시보 마기 다이나 펑 오이나 우브라 칸디네 가리 도인 또그 사이가 머석시가 가나노 밤비니나 아시 하이두나 렘비도 마신나 까복 복보다우나 복르가 삭히게 떠오르미 아두부 마니 쌈쌈나 하이자와 오이라버수 야이콤바기 무팜다디 아속보다 tum자신바가 쌉 마나라미 아두나 사우나 렘비기 쿠당도 답라우나 파라미 ꯀꯩꯅꯣꯅꯦ ꯊꯥꯗꯣ ꯀꯅꯥꯝꯇꯅ ꯄꯥꯝꯕꯤꯔꯣꯏ ꯍꯥꯏꯔꯕꯅꯤꯅ ꯅꯪ ꯑꯣꯏꯅ ꯐꯥꯔꯒ ꯍꯦꯛꯇ ꯂꯧꯔ ꯂꯣꯏꯔꯦ ꯑꯁ ꯀꯩꯅꯣ ꯊꯥꯗꯣ ꯍꯥꯏꯕꯅꯦ ꯈꯨꯠꯁꯤ ꯊꯥꯗꯣ ꯑꯁꯤ ꯍꯥꯏꯗꯨꯅ ꯂꯦꯝꯕꯤꯁꯨ ꯃꯥꯒꯤ ꯈꯨꯗꯥꯡꯗꯣ ꯊꯥꯗꯣꯛꯅꯕ ꯍꯥꯏꯗꯨꯅ ꯃꯈꯨꯠ ꯅꯥꯝꯃꯅ ꯀꯟꯅ ꯁꯦꯠꯇꯣꯛꯅꯕ ꯍꯣꯠꯅꯔꯝꯃꯤ ꯌꯥꯏꯈꯣꯝꯕ ꯂꯦꯝꯕꯤꯅ ꯂꯥꯎꯈꯣꯡꯗꯅ ꯇꯧꯔꯤꯕꯗꯨ ꯊꯧꯁꯥꯗ ꯂꯦꯝꯕꯤꯕꯨ ꯆꯤꯡꯅꯕ ꯍꯣꯠꯅꯔꯝꯃꯤ ꯇꯟꯖꯥꯗꯨꯗ ꯈꯨꯜ ꯂꯩꯀꯥꯏꯒꯤ ꯑꯆꯠ ꯑꯋꯣꯡ ꯈꯔꯁꯨ ꯎꯔꯝꯃꯤ ꯅꯨꯄꯤ ꯑꯃꯅ ꯍꯥꯏ ꯀꯩꯅꯣꯅꯦ ꯇꯧꯔꯤꯗꯣ ꯅꯨꯄꯤ ꯑꯃꯅ 마기세 누피시 파도기 떠오리 말레네 마얌 마시 렘나 타금시 누피 마얌 쌍두나 야이콤바기 마쿠따기 렘비도 물라가 마얌 쌍두나 야이콤바부 푸바 호락람미 렘비 마얌나 야이콤부 푸리바도 하나 옌람다 갑라가 마윰다 센키람미 단자도 타발레이수 마마나비 아마기다 ಚಾಲುಬ기 할락바가 마파사나람미 마얌 옴신바두다 까리 떠부 야우레 하이나 쌍락람미 마담두다 누피 마얌 야이콤바부 푸바두다 타발레이나 이네돈 마야 이와시나 까리 떠럼라바게 마부 푸이비바세 암때 똑비로바 베마 마학시 낭기 넉바라 마니네 마나 까리 떠럼라바게 베마 누파시나 람비다 ꯆꯠꯄ 누피 ꯂꯩꯁꯥꯕꯤ ꯃꯕꯨ ꯐꯥꯗꯧꯒꯤ ꯇꯧꯔꯝꯂꯤꯕꯅꯤ ꯋꯥꯗꯨ ꯇꯥꯕꯗ ꯊꯥꯕꯂꯩ ꯉꯛꯅ ꯌꯥꯏꯈꯣꯝꯕꯗ ꯌꯦꯡꯂꯛꯂꯝꯃꯤ ꯌꯥꯏꯈꯣꯝꯕꯁꯨ ꯃꯔꯥ ꯂꯩꯔꯨꯔꯕꯅꯤꯅ ꯃꯃꯥꯏ ꯅꯣꯟꯊꯗꯨꯅ ꯇꯨꯃꯤ ꯂꯩꯔꯝꯃꯤ ꯏꯅꯦ ꯍꯣꯏ ꯃꯌꯥꯝ ꯁꯥꯎꯕꯤꯅꯣ ꯏꯄꯥꯅ ꯍꯣꯏ ꯏꯃꯥꯕꯨ ꯍꯣꯏꯗ ꯅꯤꯡꯊꯤꯅ ꯍꯥꯏꯗꯨꯅ ꯏꯄꯥꯕꯨ ꯋꯥꯔꯛꯆꯍꯟꯒꯦ ꯉꯁꯤꯒꯤꯗꯤ ꯃꯆꯤ ꯑꯩꯅ ꯄꯨꯖꯈ꯭ꯔꯒꯦ ꯑꯁꯤ ꯍꯥꯏꯗꯨꯅ ꯊꯥꯕꯂꯩꯅ ꯃꯌꯥꯝꯗ ꯍꯥꯏꯅꯗꯨꯅ ꯌꯥꯏꯈꯣꯝꯕꯕꯨ ꯃꯌꯨꯝ ꯇꯝꯅ ꯄꯨꯔꯛꯂꯝꯃꯤ ꯃꯆꯥꯅꯨꯄꯥꯅ 누피 ꯑꯃꯒꯤ ꯈꯨꯗꯥꯡ ꯄꯥꯏꯗꯨꯅ ꯁꯤꯡꯗꯨꯔꯦ ꯇꯥꯕꯗ ꯌꯥꯏꯈꯣꯝꯕꯒꯤ ꯃꯃꯥꯒ ꯃꯄꯥꯒꯗꯨ ꯃꯩꯍꯧꯅ ꯁꯥꯎꯕ ꯍꯥꯏꯕꯗꯨ ꯑꯣꯏꯔꯝꯃꯤ ꯅꯠꯇꯦ ꯅꯪꯕꯨ ꯑꯩꯈꯣꯏꯅ ꯀꯔꯤ ꯋꯥꯠꯍꯟꯒꯦ ꯍꯥ ꯅꯪꯅ ꯑꯄꯥꯝꯕꯗ ꯄꯤꯗꯨ ꯂꯥꯛꯄ ꯅꯠꯇ꯭ꯔꯣ ꯀꯔꯤꯒꯤꯅꯣ ꯅꯪꯅ ꯑꯁꯨꯛ ꯌꯥꯝꯅ ꯃꯊꯧ ꯍꯣꯛꯇꯕ ꯊꯕꯛ ꯑꯁꯤꯕꯨ ꯇꯧꯔꯤꯕꯁꯤꯕꯣ ꯍꯥ ꯑꯩꯒꯤ ꯑꯄꯥꯝꯕꯗ ꯄꯤꯕꯗꯨꯅꯅꯤ ꯉꯁꯤ ꯑꯩꯅ ꯁꯤꯒꯨꯝꯕ ꯊꯕꯛꯁꯤ ꯇꯧꯔꯤꯕꯁꯦ ꯑꯩꯅ ꯅꯨꯄꯤ ꯐꯥꯅꯤꯡꯉꯤ ꯐꯥꯅꯤ ꯐꯥꯅꯤꯡꯉꯤ ꯇꯣꯛꯀꯅꯤ ꯀꯨꯁꯤꯅꯤ ꯀꯨꯁꯤ ꯑꯁꯤ ꯍꯥꯏꯗꯨꯅ ꯌꯥꯏꯈꯣꯝꯕ ꯃꯄꯥ ꯑꯃꯅ ꯉꯥꯡꯂꯤꯕꯗꯨ ꯊꯧꯁꯥꯗꯅ ꯆꯪꯈꯤꯔꯝꯃꯤ ꯌꯥꯏꯈꯣꯝꯕꯒꯤ ꯃꯄꯥꯕꯨꯡꯗꯤ ꯃꯆꯥꯒꯤ ꯃꯇꯧ ꯑꯗꯨꯗ ꯄꯦꯟꯗꯅ ꯃꯆꯥꯗ ꯂꯦꯞꯇꯅ ꯆꯩꯗꯨ ꯂꯩꯍꯧꯔꯝꯃꯤ ꯌꯥꯏꯈꯣꯝꯕꯒꯤ ꯃꯃꯥꯅ ꯃꯈꯣꯏ ꯄꯥꯕꯨꯡ ꯇꯣꯛꯄꯤꯔꯨ ꯌꯥꯔꯦꯕ ꯀꯔꯤꯒꯤ ꯇꯣꯛꯄꯅꯣ ꯃꯥꯅ ꯉꯥꯡꯂꯝꯂꯤ ꯃꯌꯥꯝꯗꯨ ꯅꯪꯁꯨ ꯇꯥꯍꯧꯔꯤꯕ ꯅꯠꯇ꯭ꯔꯣ ꯃꯥꯒꯤ ꯑꯄꯥꯝꯕꯗ ꯄꯤꯔꯨꯕ ꯑꯩꯈꯣꯏꯅ ꯂꯥꯟꯕ ꯇꯥꯔꯦꯅꯦ ꯐꯔꯦꯁꯦ ꯑꯁꯤꯅ ꯅꯥꯀꯜ ꯑꯃꯔꯣꯝꯗ ꯊꯝꯈ꯭ꯔꯒ ꯅꯨꯄꯤ ꯃꯆꯥꯗꯨꯒꯤ ꯃꯃꯥ ꯃꯄꯥꯒ ꯂꯩꯈꯥꯏ ꯇꯥꯅ ꯋꯥꯔꯤ ꯁꯥꯕꯅ ꯐꯔꯣꯏꯗ꯭ꯔꯣ ꯑꯁꯤ ꯍꯥꯏꯗꯨꯅ ꯌꯥꯏꯈꯣꯝꯕꯒꯤ ꯃꯃꯥꯅ ꯊꯦꯝꯕꯗꯒꯤ ꯃꯄꯥꯗꯨꯁꯨ ꯈꯔ ꯇꯦꯊꯔꯛꯂꯝꯃꯤ ꯑꯗꯨꯒ ꯃꯇꯩ ꯃꯅꯥꯎꯗꯨ ꯀꯩꯗꯧꯁꯤꯒꯦ ꯍꯥꯏꯅ ꯀꯨꯞꯅ ꯈꯟꯅꯔꯝꯃꯤ ꯃꯇꯩ ꯃꯅꯥꯎꯗꯨ ꯀꯨꯞꯅ ꯈꯟꯅꯔꯕ ꯇꯨꯡꯗ ꯑꯍꯜ ꯑꯅꯤꯒ ꯂꯣꯏꯅꯅ ꯌꯥꯏꯈꯣꯝꯕꯒꯤ ꯃꯄꯥꯕꯨꯡꯗꯨ ꯂꯦꯝꯕꯤꯒꯤ ꯃꯄꯥꯕꯨꯡꯒ ꯃꯈꯣꯏ ꯑꯅꯤꯒꯤ ꯂꯨꯍꯣꯡꯕꯒꯤ ꯋꯥꯔꯤ ꯈꯟꯅꯔꯝꯃꯤ ꯌꯥꯏꯈꯣꯝꯕꯒꯤ ꯃꯄꯥꯕꯨꯡꯗꯤ ꯃꯆꯥꯅꯨꯄꯥꯅ ꯐꯥꯗꯨꯒꯤ ꯇꯧꯔꯝꯂꯤꯕꯗꯨ ꯃꯥꯕꯨ ꯂꯝꯕꯤꯗ ꯂꯥꯏꯀꯟꯅꯔꯝꯕ ꯅꯨꯄꯤ ꯃꯆꯥꯗꯨꯅꯤ ꯈꯪꯂꯛꯄꯗ ꯑꯁꯥꯎꯕ ꯄꯨꯝꯕ ꯐꯥꯈꯤꯔꯝꯃꯤ ꯃꯃꯥ ꯑꯩꯗꯤ 누피 무사도 마카 레카이기
ꯂꯨꯈꯣꯏꯒꯤ ꯃꯆꯥꯅꯨꯄꯤ ꯑꯣꯏꯔꯝꯕꯗꯨꯗ ꯀꯌꯥꯗꯤ ꯍꯔꯥꯎꯔꯦ ꯀꯩꯅꯣ ꯃꯈꯣꯏ ꯄꯥꯕꯨꯡꯅ ꯅꯆꯥꯅꯨꯄꯥꯒꯤ ꯃꯧꯗꯣ ꯂꯨꯈꯣꯏꯒꯤ ꯃꯆꯥꯅꯨꯄꯤ ꯑꯣꯏꯕꯗꯨꯒꯤ ꯑꯗꯨꯛ ꯍꯔꯥꯎꯔꯤꯕꯗꯨꯕꯣ ꯍꯥ ꯑꯇꯩꯒꯤ ꯅꯠꯇꯦꯗ ꯑꯁꯤ ꯍꯥꯏꯗꯨꯅ ꯌꯥꯏꯈꯣꯝꯕꯒꯤ ꯃꯄꯥꯕꯨꯡꯅ ꯅꯣꯡꯃ ꯂꯝꯕꯤꯗ ꯊꯣꯛꯈꯤꯕ ꯊꯧꯗꯣꯛ ꯑꯗꯨꯒꯤ ꯃꯇꯥꯡꯗ ꯇꯝꯂꯝꯃꯤ ꯑꯁꯨꯝ ꯇꯧꯅ ꯌꯥꯏꯈꯣꯝꯕꯒ ꯂꯦꯝꯕꯤꯒꯒꯤ ꯂꯨꯍꯣꯡꯕꯗꯨ ꯊꯥꯕꯜꯂꯩ ꯑꯃꯗꯤ ꯊꯥꯅꯤꯜ ꯍꯣꯡꯗ꯭ꯔꯤꯉꯩꯗ ꯃꯈꯣꯏ ꯑꯅꯤ ꯍꯥꯟꯅ ꯍꯣꯡꯕ ꯇꯥꯔꯝꯃꯤ ꯇꯁꯦꯡꯅ ꯂꯨꯍꯣꯡꯕꯗꯨ ꯂꯦꯝꯕꯤꯗꯤ ꯌꯥꯖꯗꯕꯅꯤ ꯑꯗꯨꯕꯨ ꯃꯃꯥ ꯃꯄꯥꯅ ꯀꯟꯅ ꯇꯛꯃꯟꯕꯗꯨꯗ ꯀꯥꯏꯅ ꯊꯪꯗꯗꯤ ꯌꯥꯊꯣꯛꯈꯤꯕꯅꯤ ꯑꯁꯨꯝ ꯇꯧꯅ ꯃꯈꯣꯏ ꯑꯅꯤꯗꯨ ꯎꯄꯥꯏ ꯂꯩꯇ ꯃꯁꯥ ꯃꯁꯥꯅ ꯌꯥꯅꯤꯡꯗ꯭ꯔꯕꯁꯨ ꯂꯩꯕꯥꯛ ꯃꯤꯌꯥꯝ ꯃꯃꯥꯡꯗ ꯂꯨꯍꯣꯡꯕ ꯍꯥꯏꯕꯗꯨ ꯇꯥꯔꯝꯃꯤ ꯂꯨꯍꯣꯡꯕꯒꯤ ꯑꯍꯤꯡꯗꯨꯗ ꯂꯦꯝꯕꯤ ꯐꯃꯨꯡ ꯑꯗꯨꯗ ꯃꯄꯨꯔꯣꯏꯕꯕꯨ ꯆꯪꯂꯛꯄ ꯉꯥꯏꯗꯨ ꯂꯩꯔꯝꯃꯤ ꯑꯁꯣꯝꯗ ꯌꯥꯏꯈꯣꯝꯕꯗꯨꯗꯤ ꯌꯨ ꯇꯞꯇꯥ ꯃꯈꯩ ꯊꯛꯇꯨ ꯂꯩꯔꯝꯃꯤ ꯊꯥꯅꯤꯜ ꯌꯥꯏꯈꯣꯝꯕꯒꯤ ꯃꯇꯧꯗꯨꯗ ꯋꯥ ꯀꯥꯏꯅꯔꯛꯄ ꯇꯥꯔꯦ ꯈꯜꯂꯝꯃꯤ ꯑꯗꯨꯅ ꯌꯥꯏꯈꯣꯝꯕꯒꯤ ꯃꯅꯥꯛꯇ ꯇꯞꯅ ꯆꯪꯂꯝꯃꯤ ꯏꯇꯥꯎ ꯈꯔꯊꯗꯤ ꯌꯥꯔꯦ ꯄꯣꯊꯥꯅꯕ ꯇꯧꯔꯣ ꯏꯇꯥꯎ ꯑꯩ ꯄꯣꯊꯥꯕꯒ ꯑꯝꯇ ꯄꯥꯝꯗꯦ ꯑꯩꯕꯨ ꯑꯝꯇ ꯄꯦꯟꯅ ꯌꯨ ꯁꯤꯊꯒꯠꯂꯣ ꯃꯁꯤꯅ ꯑꯩꯕꯨ ꯄꯣꯊꯥꯍꯜꯂꯤ ꯏꯇꯥꯎ ꯑꯁꯤ ꯍꯥꯏꯗꯨꯅ ꯌꯥꯏꯈꯣꯝꯕ ꯊꯥꯅꯤꯜꯅ ꯈꯥꯝꯕ ꯌꯥꯗ ꯌꯨ ꯊꯛꯇꯧꯒꯤ ꯇꯧꯔꯝꯃꯤ ꯑꯁꯣꯝꯗ ꯂꯦꯝꯕꯤꯗꯨ ꯐꯅ ꯄꯥꯝꯗ꯭ꯔꯕ ꯑꯣꯏꯔꯕꯁꯨ ꯃꯄꯨꯔꯣꯏꯕ ꯑꯣꯏꯒꯗꯧꯔꯤꯕꯗꯨꯅ ꯑꯗꯨꯅ ꯊꯧꯁꯥꯗꯕ ꯃꯇꯧꯗꯨꯗ ꯌꯥꯝꯅ ꯄꯦꯟꯗꯕ ꯍꯥꯏꯕꯗꯨ ꯑꯣꯏꯔꯝꯃꯤ ꯈꯪꯂꯤꯕ ꯉꯁꯤ ꯅꯪꯅ ꯑꯩꯒꯤ ꯏꯐꯝꯗ ꯎꯠꯂꯤꯕ ꯅꯇꯧ ꯑꯁꯦ ꯃꯁꯤꯒ ꯆꯞ ꯃꯥꯟꯅꯅ ꯑꯩꯅꯁꯨ ꯅꯐꯝꯗ ꯂꯃꯟ ꯈꯨꯝꯅꯤꯕ ꯑꯩꯅ ꯀꯩꯗꯧꯔꯒꯦ ꯍꯥꯏꯕꯗꯣ ꯈꯪꯍꯟꯕ ꯇꯥꯔꯦ ꯑꯁꯤ ꯈꯟꯗꯨꯅ ꯂꯦꯝꯕꯤ ꯃꯕꯨꯛꯇ ꯌꯥꯏꯈꯣꯝꯕꯕꯨ ꯀꯔꯝꯅ ꯑꯣꯠꯁꯤꯒꯦ ꯍꯥꯏꯅ ꯈꯜꯂꯝꯃꯤ ꯃꯊꯪꯒꯤ ꯅꯨꯃꯤꯠꯇ ꯂꯦꯝꯕꯤꯗꯨ ꯍꯪꯒꯥꯝ ꯃꯄꯥꯟ ꯃꯆꯨꯒꯤ ꯃꯣꯏꯔꯥꯡ ꯐꯤꯖꯟ ꯑꯃꯅ ꯃꯀꯣꯛꯇ ꯈꯖꯤꯛ ꯀꯨꯞꯇꯨꯅ ꯆꯥꯛ ꯊꯣꯡꯅꯕ ꯆꯥꯛꯈꯨꯝꯗ ꯆꯪꯂꯛꯂꯝꯃꯤ ꯃꯗꯨ ꯎꯕꯗ ꯊꯥꯕꯜꯂꯩꯅ ꯅꯣꯛꯂꯗꯨꯅ ꯂꯦꯝꯕꯤ ꯆꯥꯛꯇꯤ ꯏꯆꯦꯅ ꯑꯗꯨꯝ ꯊꯣꯡꯕꯤꯔꯒꯦ ꯌꯥꯅꯤꯗꯦ ꯏꯆꯦ ꯆꯥꯛꯇꯣ ꯑꯩ ꯑꯣꯏꯅ ꯊꯣꯡꯉꯒꯦ ꯑꯁꯤ ꯍꯥꯏꯗꯨꯅ ꯂꯦꯝꯕꯤ ꯇꯞꯅ ꯆꯥꯛꯃꯩ ꯊꯥꯒꯠꯄ ꯍꯧꯔꯝꯃꯤ ꯊꯥꯕꯜꯂꯩ ꯂꯦꯝꯕꯤꯒꯤ ꯃꯇꯧꯗꯨꯗ ꯋꯥ ꯃꯈꯥ ꯇꯥꯔꯝꯗ ꯃꯄꯥꯟꯗ ꯑꯇꯩ ꯊꯕꯛ ꯇꯧꯕꯅꯤ ꯍꯥꯏꯅ ꯊꯣꯛꯈꯤꯔꯝꯃꯤ ꯂꯦꯝꯕꯤꯁꯨ ꯆꯐꯨ ꯃꯍꯤ ꯍꯥꯞꯆꯤꯟꯗꯨꯅ ꯆꯐꯨꯗꯨ ꯂꯩꯔꯪꯗ ꯊꯥꯡꯒꯠꯂꯝꯃꯤ ꯑꯗꯨꯒ ꯑꯀꯣꯏꯕꯗꯨꯗ ꯀꯅꯥ ꯀꯅꯥ ꯂꯩꯒꯦ ꯍꯥꯏꯅ ꯌꯦꯡꯂꯛꯂꯝꯃꯤ ꯀꯅꯥꯁꯨ ꯂꯩꯇ꯭ꯔꯦ ꯈꯪꯂꯕꯗ ꯂꯦꯝꯕꯤ ꯃꯆꯤꯟ ꯈꯖꯤꯛꯁꯤꯡꯗꯨꯅ ꯅꯣꯛꯂꯛꯂꯝꯃꯤ ꯈꯪꯂꯤꯕ ꯉꯁꯤꯗꯤ ꯆꯥꯛꯃꯥꯏꯗ ꯊꯨꯝ ꯉꯥꯜꯂꯒ ꯄꯤꯖꯒꯦꯕ ꯃꯥꯗꯅ ꯄꯪꯇ ꯃꯨꯛꯄ ꯌꯥꯕ꯭ꯔꯣ ꯑꯩꯁꯦ ꯂꯦꯝꯕꯤꯅꯤ ꯍꯥꯏꯁꯦ ꯀꯥꯎꯔ ꯃꯥꯜꯂꯦꯅꯦ ꯃꯥ ꯑꯁꯤ ꯍꯥꯏꯗꯨꯅ ꯂꯦꯝꯕꯤ ꯅꯣꯛꯐꯩ ꯇꯧꯅ ꯆꯥꯛꯇꯨ ꯊꯣꯡꯂꯝꯃꯤ ꯆꯥꯛ ꯊꯣꯡꯕꯗ ꯂꯣꯏꯔꯕꯗ ꯌꯥꯏꯈꯣꯝꯕꯒꯤ ꯆꯥꯛꯂꯨꯛ ꯑꯗꯨ ꯌꯥꯝꯅ ꯅꯥꯟꯅ ꯁꯦꯝꯂꯒ ꯇꯣꯉꯥꯟꯅ ꯊꯝꯂꯝꯃꯤ ꯑꯗꯨꯒ ꯃꯌꯥꯝꯗꯨ ꯆꯥꯛ ꯊꯤꯕ ꯂꯣꯏꯔꯦ ꯆꯥꯔꯁꯦ ꯍꯥꯏꯅ ꯀꯧꯁꯤꯜꯂꯝꯃꯤ ꯑꯁꯨꯝꯅ ꯃꯌꯥꯝꯗꯨ ꯐꯝꯊꯅꯗꯨꯅ ꯆꯥꯛ ꯍꯨꯞꯄ ꯍꯧꯅꯔꯝꯃꯤ ꯌꯥꯏꯈꯣꯝꯕꯒꯤ ꯃꯄꯥꯅ ꯏꯃꯧꯒꯤ ꯏꯟꯁꯥꯡꯁꯤꯗꯤ ꯑꯣꯟꯊꯣꯛꯅ ꯍꯥꯎꯈ꯭ꯔꯦꯗ ꯍꯥꯏꯒꯨꯝꯂꯗꯅ ꯑꯣꯟꯊꯣꯛꯅ ꯍꯥꯎꯈ꯭ꯔꯦ ꯌꯥꯏꯈꯣꯝꯕꯁꯨ ꯃꯌꯥꯝꯅ ꯍꯥꯎꯏ ꯍꯥꯎꯏ ꯍꯥꯏꯕꯗꯨ ꯍꯧꯔꯝꯗꯕꯣꯏ ꯅꯤꯡꯗꯨꯅ ꯋꯥꯈꯜ ꯅꯨꯡꯉꯥꯏꯅ ꯆꯥꯛ ꯆꯥꯈꯣꯝ ꯍꯨꯞꯆꯤꯜꯂꯝꯃꯤ ꯑꯗꯨꯕꯨ ꯌꯥꯛꯄꯅ ꯆꯥꯛ ꯆꯥꯈꯣꯝ ꯑꯗꯨ ꯇꯔꯠ ꯇꯔꯠ ꯂꯥꯎꯕ ꯍꯥꯏꯕꯗꯨ ꯑꯣꯏꯔꯝꯃꯤ ꯀꯩꯅꯣ ꯌꯥꯛꯄꯅ ꯁꯤꯗꯤ ꯅꯣꯏꯕꯨ ꯑꯁꯨꯛ ꯌꯥꯛꯄ ꯏꯟꯁꯥꯡꯁꯤꯕꯨ ꯍꯥꯎꯏ ꯍꯥꯎꯏ ꯆꯥꯏꯁꯤꯕꯨ ꯀꯩꯒꯤꯅꯣ ꯂꯦꯝꯕꯤ ꯌꯥꯏꯈꯣꯝꯕꯒꯤ ꯃꯇꯧꯗꯨꯗ ꯂꯣꯟꯅ ꯃꯆꯤꯟ ꯈꯨꯝꯗꯨꯅ ꯅꯣꯛꯂꯝꯃꯤ ꯑꯗꯨꯕꯨ ꯃꯌꯥꯝꯗꯨꯗꯤ ꯃꯥꯒꯤ ꯃꯇꯧꯗꯨꯗ ꯉꯛꯅ ꯂꯣꯏꯅ ꯌꯦꯡꯅꯔꯛꯂꯝꯃꯤ ꯏꯕꯨꯡꯉꯣ ꯃꯆꯥ ꯅꯪꯕꯨ ꯉꯁꯤ ꯅꯆꯤꯟ ꯅꯌꯥꯒ ꯁꯦꯡꯕꯗ ꯅꯔꯩꯒꯗꯨꯕꯨ ꯈꯦꯠꯇ꯭ꯔꯕꯔꯣ ꯑꯁꯨꯛ ꯍꯥꯎꯕ ꯏꯟꯁꯥꯡꯁꯤꯗ ꯊꯨꯝ ꯌꯥꯛꯏ ꯍꯥꯏꯁꯤꯕꯣ ꯌꯥꯏꯈꯣꯝꯕ ꯃꯃꯥꯅ ꯃꯉꯣꯟꯗ ꯑꯣꯏꯅ ꯆꯩꯁꯤꯜꯂꯛꯄꯗꯨꯗ ꯎꯄꯥꯏ ꯂꯩꯇ ꯌꯥꯛꯂꯕꯁꯨ ꯌꯥꯛꯅ ꯇꯨꯃꯤꯟꯅ ꯆꯥꯔꯝꯃꯤ ꯃꯇꯝꯗꯨꯗ ꯌꯥꯏꯈꯣꯝꯕꯅ ꯂꯦꯝꯕꯤꯗ ꯍꯥꯏꯐꯦꯠ ꯌꯦꯡꯂꯛꯄꯅꯤ ꯃꯉꯣꯟꯗ ꯍꯥꯟꯅ ꯌꯦꯡꯂꯒ ꯂꯦꯝꯕꯤꯅ ꯅꯣꯛꯇꯨ ꯂꯩꯔꯝꯕꯗꯨ ꯎꯔꯝꯃꯤ ꯁꯤꯒꯤ ꯑꯐꯥꯎꯕꯤꯁꯤꯅ ꯑꯩꯒꯤ ꯁꯔꯨꯛꯇ ꯊꯨꯝ ꯇꯥꯕꯒꯤ ꯍꯥꯞꯆꯤꯟꯕ ꯑꯣꯏꯔꯝꯒꯅꯤ ꯁꯣꯏꯗ ꯑꯣꯏꯔꯝꯒꯅꯤ ꯑꯩ ꯈꯪꯉꯤꯗꯅ ꯉꯁꯤꯗꯤ ꯑꯁꯤ ꯈꯟꯗꯨꯅ ꯌꯥꯏꯈꯣꯝꯕ ꯊꯨꯝ ꯌꯥꯛꯄ ꯆꯥꯛꯇꯨ ꯕ꯭ꯔꯨ ꯕ꯭ꯔꯨ ꯆꯥꯁꯤꯜꯂꯝꯃꯤ ꯑꯗꯨꯒ ꯃꯕꯨꯛ ꯊꯟꯕ ꯊꯟꯗꯕ ꯃꯈꯨꯠ ꯆꯥꯝꯂꯒ ꯊꯣꯛꯈꯤꯔꯝꯃꯤ ꯃꯁꯤꯕꯨ ꯃꯕꯨꯛ ꯊꯜꯂꯕ ꯖꯥꯠꯂꯅꯦ ꯊꯟꯗ꯭ꯔꯕꯁꯨ ꯇꯣꯛꯆꯅꯤ ꯀꯩꯅꯣ ꯏꯃꯧꯒꯤ ꯑꯁꯨꯛ ꯍꯥꯎꯕ ꯏꯟꯁꯥꯡꯁꯤꯕꯨ ꯊꯨꯝ ꯌꯥꯛꯏ ꯕꯦꯝꯃ ꯀꯔꯤꯁꯨ ꯈꯜꯂꯨꯅꯨ ꯏꯁꯥꯒꯤꯗꯃꯛ ꯏꯃꯥꯍꯣꯏ ꯃꯌꯥꯝ ꯂꯩꯔꯤꯁꯤꯗꯤ ꯑꯁꯤ ꯍꯥꯏꯗꯨꯅ ꯌꯥꯏꯈꯣꯝꯕꯒꯤ ꯃꯃꯥꯅ ꯂꯦꯝꯕꯤꯕꯨ ꯋꯥꯈꯜ ꯅꯨꯡꯉꯥꯏꯅꯕ ꯍꯥꯏꯗꯨꯅ ꯊꯦꯝꯖꯤꯜꯂꯝꯃꯤ ꯊꯥꯕꯜꯂꯩ ꯆꯥꯅ ꯆꯥꯅ ꯂꯦꯝꯕꯤꯕꯨ ꯀꯜꯂꯛꯄ ꯈꯖꯤꯛ ꯐꯥꯎꯔꯛꯂꯝꯃꯤ ꯏꯃꯥꯕꯣ ꯅꯪꯒꯤ ꯄꯨꯛꯆꯦꯜꯁꯦ ꯑꯉꯛꯄꯅꯤ ꯆꯍꯤ ꯑꯁꯨꯛ ꯀꯨꯏꯅ ꯑꯩꯅ ꯏꯃꯨꯡꯁꯤꯒꯤ ꯀꯨꯞꯅꯣꯝ ꯄꯨꯔꯛꯄꯁꯦ ꯅꯣꯡꯃꯇ ꯊꯥꯒꯠ ꯋꯥꯍꯩ ꯑꯃ ꯐꯥꯎ ꯍꯥꯏꯕꯤꯗꯦ ꯑꯗꯨꯒ ꯉꯔꯥꯡꯗ ꯂꯥꯛꯄꯤꯁꯤꯅ ꯅꯃꯧꯅꯦ ꯍꯥꯏꯗꯨꯅ ꯑꯗꯨꯛ ꯂꯨꯅ ꯆꯥꯅ ꯇꯧꯕꯀꯣ ꯑꯁꯤ ꯈꯟꯗꯨꯅ ꯊꯥꯕꯜꯂꯩꯒꯤ ꯄꯨꯛꯅꯤꯡꯗ ꯂꯦꯝꯕꯤꯕꯨ ꯈꯖꯤꯛ ꯀꯜꯂꯛꯄ ꯐꯥꯎꯔꯝꯃꯤ ꯑꯗꯨꯕꯨ ꯊꯥꯕꯜꯂꯩꯒꯤ ꯄꯨꯛꯅꯤꯡꯗ ꯈꯜꯂꯤꯕꯗꯨ ꯃꯥꯏꯊꯣꯡꯗ ꯈꯖꯤꯛ ꯐꯥꯎ ꯃꯃꯤ ꯇꯥꯍꯜꯂꯝꯗꯦ ꯑꯁꯨꯝꯅ ꯃꯌꯥꯝꯗꯨ ꯆꯥꯕ ꯊꯛꯄ ꯂꯣꯏꯔꯕꯗ
ꯀꯣꯜ ꯂꯤꯛ ꯃꯌꯥꯝꯗꯨ ꯂꯦꯝꯕꯤ ꯑꯃꯗꯤ ꯊꯥꯕꯜꯂꯩ ꯃꯈꯣꯏꯅꯤ ꯄꯨꯟꯅ ꯐꯦꯡꯕ ꯆꯥꯝꯕ ꯇꯧꯔꯝꯃꯤ꯫ ꯂꯦꯝꯕꯤꯅ "ꯏꯆꯦ ꯋꯥ ꯑꯝꯇ ꯍꯪꯒꯦꯅꯦ." "ꯀꯩ ꯋꯥꯅꯣ? ꯑꯩꯅ ꯈꯪꯕ ꯑꯣꯏꯔꯗꯤ ꯍꯥꯏꯒꯦ." "ꯀꯩꯁꯨ ꯂꯨꯕ ꯅꯠꯇꯦꯗ. ꯇꯥ ꯊꯥꯅꯤꯜ ꯍꯣꯏꯅ ꯁꯤ ꯂꯩꯔꯤꯁꯦ ꯏꯃꯥ ꯄꯥꯕ ꯍꯣꯏꯒ ꯀꯩ ꯊꯣꯛꯅꯒꯦ?" ꯊꯥꯕꯜꯂꯩ ꯂꯦꯝꯕꯤꯅ ꯊꯥꯅꯤꯜꯒꯤ ꯃꯇꯥꯡꯗ ꯍꯪꯂꯛꯄꯗꯨꯗ ꯑꯃꯨꯛ ꯍꯦꯟꯅ ꯈꯣꯏꯔꯥꯡ ꯈꯣꯏꯁꯥꯎꯅꯕ ꯍꯥꯏꯕꯗꯨ ꯑꯣꯏꯔꯝꯃꯤ꯫ ꯑꯗꯨꯕꯨ ꯅꯣꯛꯁꯤꯟꯅꯗꯨꯅ "ꯀꯩꯁꯨ ꯊꯣꯛꯅꯗꯦꯗ. ꯏꯄꯟꯒ ꯏꯃꯥꯕꯣꯛꯀꯅ ꯃꯈꯣꯏ ꯃꯐꯝꯁꯤꯗ ꯆꯪꯖꯐꯝ ꯄꯤꯗꯨ ꯂꯩꯕꯅꯤ." "ꯑꯣ, ꯑꯗꯣ ꯋꯥ ꯑꯝꯇꯪꯒ." ꯊꯥꯕꯜꯂꯩ ꯂꯦꯝꯕꯤꯒꯤ ꯏꯀꯣ ꯀꯣꯊ ꯃꯇꯧꯗꯨꯗ ꯌꯥꯝꯅ ꯍꯩꯅꯗꯕ ꯍꯥꯏꯕꯗꯨ ꯑꯣꯏꯔꯝꯃꯤ꯫ ꯑꯗꯨꯕꯨ ꯃꯥꯏꯊꯣꯡꯗꯗꯤ ꯎꯠꯊꯣꯛꯂꯝꯗꯦ, ꯑꯗꯨꯃꯛ ꯅꯣꯛꯁꯤꯟꯅꯗꯨꯅ ꯂꯩꯔꯝꯃꯤ꯫ "ꯀꯔꯤ ꯃꯇꯥꯡꯅꯣ ꯍꯦꯛꯇ ꯍꯥꯏꯌꯨ." "ꯀꯩꯅꯣꯁꯦ, ꯍꯥꯏꯗꯤ ꯑꯩꯒꯤ ꯅꯨꯄꯥꯁꯦ." ꯑꯁꯤ ꯍꯥꯏꯗꯨꯅ ꯂꯦꯝꯕꯤ ꯋꯥꯗꯣ ꯍꯥꯏꯐꯝ ꯈꯪꯗ ꯂꯂꯠ ꯇꯧꯗꯨ ꯂꯩꯔꯝꯃꯤ꯫ ꯃꯇꯧꯗꯨꯗ ꯊꯥꯕꯜꯂꯩꯗꯨ ꯅꯣꯛꯅꯤꯡꯕꯅꯁꯨ ꯂꯣꯏꯔꯝꯃꯤ꯫ ꯑꯗꯨꯕꯨ ꯅꯣꯛꯄꯗꯨ ꯈꯪꯖꯤꯜꯂꯒ ꯇꯞꯅ "ꯂꯦꯝꯕꯤ ꯑꯗꯨꯃꯥꯏꯅ ꯍꯥꯏꯅꯨ. ꯃꯤꯅ ꯇꯥꯔꯒ ꯅꯣꯛꯅꯕꯗ ꯂꯣꯏꯔꯅꯤ. ꯑꯗꯨꯒꯤ ꯃꯍꯨꯠ ꯃꯣꯏ ꯇꯥꯔ ꯀꯩꯅꯣꯝ ꯀꯧ." "ꯍꯣꯏ, ꯑꯗꯣ ꯃꯣꯏ ꯇꯥꯁꯤ ꯋꯥꯔꯤ ꯁꯥꯟꯅꯕ ꯏꯅꯨꯡ ꯅꯨꯡꯉꯥꯏꯇ꯭ꯔꯤꯁꯤꯕꯨ ꯀꯩꯒꯤꯅꯣ?" ꯊꯥꯕꯜꯂꯩ ꯂꯦꯝꯕꯤꯅ ꯍꯥꯏꯔꯤ ꯋꯥꯗꯨꯗ ꯊꯣꯏꯅ ꯑꯉꯛꯄ ꯑꯣꯏꯔꯝꯗꯦ꯫ ꯃꯔꯝꯗꯤ ꯃꯥꯁꯨ ꯈꯪꯂꯤꯕꯅꯤ ꯌꯥꯏꯈꯣꯝꯕꯒ ꯂꯦꯝꯕꯤꯒꯁꯤ ꯌꯥꯏꯈꯣꯝꯕꯅ ꯁꯣꯏꯔꯨꯕꯗꯨꯅ ꯅꯝꯗꯅ ꯂꯧꯅ ꯂꯩꯅꯈꯤꯕꯅꯤ꯫ ꯃꯈꯣꯏꯅꯤꯒꯤ ꯃꯔꯛꯇ ꯅꯛꯅꯕ ꯑꯣꯏꯗꯦ ꯍꯥꯏꯕꯁꯤ꯫ "ꯂꯦꯝꯕꯤ ꯃꯍꯧꯁꯥꯗꯒꯤ ꯑꯩꯈꯣꯏ ꯌꯥꯏꯗꯤꯅꯦ ꯃꯥꯅ ꯈꯟꯕꯗꯨꯅ ꯆꯨꯝꯃꯦ ꯂꯩꯖꯕꯅꯤ. ꯑꯗꯨꯅ ꯃꯥꯒꯤ ꯃꯊꯛꯇ ꯋꯥ ꯉꯥꯡꯕꯁꯦ ꯃꯥꯗꯤ ꯌꯥꯝ ꯁꯥꯎꯕꯅꯤ. ꯑꯗꯨꯅꯅꯤ." "ꯑꯁ, ꯑꯩꯒꯤ ꯃꯤꯍꯨꯟ ꯃꯇꯥꯁꯤꯒ ꯑꯣꯟꯊꯣꯛꯅꯗꯤ ꯃꯥꯏ ꯆꯥꯅꯔꯣꯏꯗꯧꯔꯤ." ꯑꯁꯤ ꯍꯥꯏꯗꯨꯅ ꯃꯈꯣꯏ ꯑꯅꯤꯗꯨ ꯀꯣꯟ ꯐꯦꯡꯕꯗꯨ ꯂꯣꯏꯁꯤꯟꯗꯨꯅ ꯊꯥꯕꯜꯂꯩꯁꯨ ꯃꯥꯒꯤ ꯀꯥꯗ ꯄꯣꯊꯥꯕ ꯆꯪꯈꯤꯔꯝꯃꯤ꯫ ꯊꯥꯕꯜꯂꯩ ꯆꯪꯈ꯭ꯔꯕꯗ ꯂꯦꯝꯕꯤꯁꯨ ꯎꯄꯥꯏ ꯂꯩꯇ ꯃꯈꯣꯏ ꯀꯥꯗ ꯆꯪꯈꯤꯔꯝꯃꯤ꯫ ꯃꯇꯝꯗꯨꯗ ꯌꯥꯏꯈꯣꯝꯕꯗꯨ ꯁꯨꯛꯇꯣꯛꯂꯒ ꯂꯩꯔꯝꯕꯗꯨ ꯊꯦꯡꯅꯔꯝꯃꯤ꯫ ꯌꯥꯏꯈꯣꯝꯕꯁꯨ ꯂꯦꯝꯕꯤ ꯎꯕꯗ ꯍꯦꯟꯅ ꯁꯨꯛꯂꯒ "ꯄꯥꯎꯕꯤ, ꯀꯩꯒꯤꯅꯣ ꯑꯩꯒꯤ ꯏꯟꯁꯥꯡꯗ ꯊꯨꯝ ꯑꯗꯨ ꯌꯥꯝ ꯍꯥꯞꯆꯤꯜꯂꯤꯗꯨꯕꯣ?" "ꯑꯩꯗꯤ ꯏꯟꯁꯥꯡꯗ ꯊꯨꯝ ꯀꯩꯁꯨ ꯌꯥꯝꯅ ꯍꯥꯞꯆꯤꯟꯗꯦꯅ." "ꯑꯗꯨ ꯀꯔꯤꯒꯤ ꯑꯗꯨꯝ ꯌꯥꯏꯕ? ꯍꯥ, ꯀꯩꯒꯤ ꯌꯥꯏꯅꯣ?" "ꯑꯗꯨꯗꯤ ꯆꯥꯛꯃꯥꯏꯗ ꯊꯨꯝ ꯉꯥꯟꯕꯅꯦ. ꯑꯩꯅ ꯅꯁꯛꯇꯣ ꯅꯨꯡꯁꯤꯗꯗꯅ ꯅꯪꯒꯤ ꯆꯥꯛꯂꯨꯛꯇꯣ ꯊꯨꯝ ꯌꯥꯛꯍꯟꯕ." "ꯅꯪꯕꯨ ꯍꯧꯖꯤꯛꯇ ꯊꯨꯝ ꯊꯥꯛꯇꯦ ꯍꯥꯏꯒꯤꯗꯥꯏꯅꯦ?" "ꯑꯩꯗꯤ ꯏꯟꯁꯥꯡꯗ ꯍꯦꯟꯅ ꯊꯥꯛꯇꯦ ꯍꯥꯏꯕꯅꯦ." ꯑꯁꯤ ꯍꯥꯏꯗꯨꯅ ꯃꯈꯣꯏ ꯑꯅꯤꯗꯨ ꯌꯦꯠꯅꯕ ꯁꯨꯝ ꯍꯧꯔꯛꯂꯝꯃꯤ꯫ ꯌꯥꯏꯈꯣꯝꯕ ꯂꯦꯝꯕꯤꯅ ꯀꯩꯁꯨ ꯂꯩꯇꯅ ꯃꯥꯒꯤ ꯋꯥꯗ ꯈꯨꯝꯂꯛꯄꯗꯨꯗ ꯑꯁꯨꯝ ꯁꯥꯎꯅꯤꯡꯕ ꯐꯥꯎꯔꯝꯃꯤ꯫ "ꯑꯩꯅꯗꯤ ꯅꯨꯄꯤꯅꯦ ꯁꯨꯝ ꯍꯟꯕꯤꯕꯅꯤ, ꯑꯗꯨꯕꯨ ꯌꯥꯔꯣꯏꯗꯧꯔꯤ." "ꯑꯦ, ꯅꯪ ꯀꯩꯗꯧꯗꯣꯏꯕ? ꯍꯥꯏꯔꯣ. ꯅꯪ ꯀꯩꯗꯧꯗꯣꯏꯅꯣꯕ? ꯌꯥꯝ ꯊꯨꯅ ꯍꯥꯏꯔꯛꯑꯣ." "ꯐꯨꯗꯧꯔꯤꯕ." "ꯂꯥꯛꯑꯣ, ꯐꯨꯔꯨ ꯂꯥꯛꯑꯣ." ꯑꯁꯤ ꯍꯥꯏꯗꯨꯅ ꯂꯦꯝꯕꯤꯅ ꯆꯪꯁꯤꯜꯂꯒ ꯌꯥꯏꯈꯣꯝꯕꯒꯤ ꯂꯨꯃꯥꯡꯒꯤ ꯃꯁꯝꯗꯨ ꯂꯥꯝꯕ ꯍꯧꯏ꯫ "ꯏꯃꯥ, ꯑꯩꯕꯨ ꯑꯝꯇ ꯀꯟꯕꯤꯌꯣ. ꯏꯃꯥ, ꯑꯩ ꯁꯤꯔꯦ ꯏꯃꯥ." ꯑꯁꯤ ꯍꯥꯏꯗꯨꯅ ꯀꯞꯁꯤꯟꯅꯗꯨꯅ ꯂꯦꯝꯕꯤꯗꯨ ꯀꯣꯏꯂꯥꯎ ꯂꯥꯎꯔꯝꯃꯤ꯫ ꯑꯗꯨꯕꯨ ꯑꯁꯦꯡꯕꯗꯤ ꯃꯄꯨꯔꯣꯏꯕꯗꯨ ꯃꯥꯅ ꯑꯣꯏꯅ ꯇꯞꯇꯥ ꯃꯈꯩ ꯐꯨꯕꯗꯤ ꯂꯦꯞꯂꯝꯗꯦ꯫ "ꯀꯩꯅꯣ ꯅꯪꯅ ꯑꯩꯕꯨꯁꯨ ꯐꯨꯕ? ꯐꯨꯕꯁꯨ ꯁꯨꯡꯂꯦꯞ ꯂꯦꯞꯇꯦ. ꯑꯗꯨꯒ ꯑꯗꯨꯀꯅ ꯂꯥꯎ ꯈꯣꯡꯗꯣꯏꯗꯨꯕꯣ?" "ꯇꯨꯃꯤꯟ ꯂꯩꯌꯨ, ꯅꯪ ꯍꯧꯖꯤꯛꯇꯤ ꯅꯨꯡꯉꯥꯏꯔꯗꯧꯔꯤꯕꯅꯤꯅ." ꯑꯁꯤ ꯍꯥꯏꯗꯨꯅ ꯂꯦꯝꯕꯤ ꯃꯄꯨꯔꯣꯏꯕꯨ ꯐꯨꯕ ꯂꯦꯞꯂꯒ ꯃꯁꯥꯅ ꯈꯨꯇꯨꯝ ꯅꯨꯃꯤꯠꯄꯥꯟꯗ ꯁꯨꯖꯤꯟꯖꯔꯝꯃꯤ꯫ ꯑꯗꯨꯗꯁꯨ ꯅꯠꯇꯅ ꯀꯥꯒꯤ ꯎꯈꯣꯡꯇꯦꯟ ꯑꯗꯨꯗ ꯃꯔꯥꯏꯕꯛ ꯑꯗꯨꯁꯨ ꯁꯨꯖꯤꯟꯖꯔꯝꯃꯤ꯫ ꯃꯍꯥꯛꯅ ꯂꯥꯎ ꯈꯣꯡꯕꯗꯨ ꯇꯥꯕꯗ ꯌꯥꯏꯈꯣꯝꯕꯒꯤ ꯃꯃꯥꯗꯨꯁꯨ ꯄ꯭ꯔꯞ ꯆꯦꯟꯁꯤꯜꯂꯛꯂꯝꯃꯤ꯫ ꯃꯇꯝꯗꯨꯗ ꯂꯦꯝꯕꯤꯗꯨ ꯃꯃꯥꯏ ꯏꯄꯣꯝ ꯄꯣꯝꯅ ꯈꯝꯗꯦꯛꯂꯒ ꯂꯩꯔꯝꯕꯗꯨꯗ ꯃꯆꯥꯅꯨꯄꯥꯗ ꯁꯥꯎꯅ ꯌꯦꯡꯂꯛꯂꯝꯃꯤ꯫ "ꯉꯔꯥꯡꯇ ꯂꯥꯛꯄ ꯏꯃꯧꯁꯤꯕꯨ ꯅꯪꯅ ꯐꯨꯕ ꯍꯧꯔꯕꯅꯦꯕ?" ꯑꯁꯤ ꯍꯥꯏꯗꯨꯅ ꯌꯥꯏꯈꯣꯝꯕꯒꯤ ꯃꯃꯥꯅ ꯌꯥꯏꯈꯣꯝꯕꯒꯤ ꯃꯅꯪꯒꯟꯗ ꯇꯨꯞ ꯂꯥꯎꯅ ꯐꯨꯊꯔꯛꯂꯝꯃꯤ꯫ ꯌꯥꯏꯈꯣꯝꯕꯁꯨ ꯃꯃꯥꯗ ꯑꯁꯦꯡꯕꯗꯨ ꯍꯥꯏꯅꯕ ꯍꯣꯠꯅꯖꯔꯝꯃꯤ꯫ ꯑꯗꯨꯕꯨ ꯃꯍꯥꯛꯀꯤ ꯋꯥꯗꯨ ꯃꯃꯥꯅ ꯇꯥꯕꯤꯔꯝꯗꯦ꯫ "ꯕꯦꯝꯃ, ꯄꯥꯈꯠꯀꯅꯨ. ꯏꯃꯥ ꯍꯣꯏ ꯃꯌꯥꯝ ꯂꯩꯔꯤꯕꯁꯤꯗꯤ ꯃꯥꯅ ꯂꯝꯄꯥꯛ ꯍꯦꯟꯕ ꯌꯥꯄꯣꯟꯇꯦꯅꯦ." "ꯏꯃꯥ." ꯑꯁꯤ ꯍꯥꯏꯗꯨꯅ ꯂꯦꯝꯕꯤ ꯁꯤꯗ ꯁꯤꯟꯅꯗꯨꯅ ꯃꯅꯦꯝꯗ ꯀꯣꯟꯁꯤꯜꯂꯝꯃꯤ꯫ ꯃꯅꯦꯝꯕꯣꯛꯇꯤ ꯃꯃꯧꯅ ꯇꯧꯔꯤꯕ ꯂꯤꯂꯥꯗꯨ ꯈꯪꯗꯕꯅꯤꯅ ꯃꯆꯥꯅꯨꯄꯥꯗ ꯁꯥꯎꯅ ꯌꯦꯡꯂꯛꯂꯝꯃꯤ꯫ ꯃꯇꯝꯗꯨꯗ ꯂꯦꯝꯕꯤꯗꯨ ꯅꯣꯛꯐꯦ ꯇꯧꯗꯨꯅ ꯌꯥꯏꯈꯣꯝꯕꯗ ꯃꯤꯠꯆꯤ ꯈꯠꯆꯤꯜꯂꯛꯂꯝꯃꯤ꯫ "ꯃꯥꯏꯁꯦ ꯇꯧꯁꯤꯟꯅꯩꯅꯤ." "ꯍꯩ, ꯇꯥꯅꯤꯡꯗꯦ. ꯕꯦꯝꯃ, ꯍꯤꯡꯆꯥꯕꯤꯁꯤꯒꯤ ꯃꯅꯥꯛꯇ ꯂꯩꯔꯨꯅꯨ. ꯃꯄꯥꯟꯗꯅꯦ ꯑꯩꯈꯣꯏꯒ ꯂꯩꯔꯨꯁꯤ." ꯑꯁꯤ ꯍꯥꯏꯗꯨꯅ ꯌꯥꯏꯈꯣꯝꯕꯒꯤ ꯃꯃꯥꯅ ꯃꯃꯧꯕꯨ ꯀꯣꯜꯂꯒ ꯄꯨꯊꯣꯛꯈꯤꯔꯝꯃꯤ꯫ ꯂꯦꯝꯕꯤ ꯃꯃꯥꯏ ꯈꯖꯤꯛ ꯂꯩꯁꯤꯜꯂꯛꯇꯨꯅ ꯌꯥꯏꯈꯣꯝꯕꯗ ꯃꯃꯤꯠ ꯐꯥꯛꯆꯤꯜꯂꯝꯃꯤ꯫ ꯑꯗꯨꯒ ꯃꯅꯦꯝꯒꯤ ꯃꯇꯨꯡ ꯏꯟꯅꯗꯨꯅ ꯊꯣꯛꯈꯤꯔꯝꯃꯤ꯫ ꯃꯇꯧꯗꯣ ꯌꯥꯏꯈꯣꯝꯕꯗꯤ ꯁꯥꯎꯅꯤꯡꯕꯅ ꯂꯣꯏꯔꯝꯃꯤ꯫ ꯑꯗꯨꯅ ꯁꯥꯎꯅ ꯐꯤ ꯍꯣꯡꯂꯒ ꯐꯤ ꯀꯥꯝꯂꯒ ꯀꯣꯟꯊꯣꯡ ꯑꯗꯣꯝꯗ ꯊꯣꯛꯈꯤꯔꯝꯃꯤ꯫ ꯃꯆꯥꯅ ꯁꯥꯎꯅ ꯊꯣꯛꯈꯤꯕꯗꯨ ꯎꯕꯗ ꯃꯄꯥꯕꯨꯡꯗꯨ ꯉꯛꯅ "ꯍꯩ ꯃꯃꯥ, ꯅꯆꯥꯅꯨꯄꯥꯁꯤꯅ ꯑꯁꯨꯛ ꯁꯥꯎꯅ ꯊꯣꯛꯈ꯭ꯔꯤꯕꯁꯤ ꯀꯔꯤꯃꯨꯛ ꯇꯧꯔꯦ?"
ꯑꯣ ꯉꯔꯥꯡꯗ ꯂꯥꯛꯂꯤꯕ ꯏꯃꯧꯁꯤꯕꯨꯅꯦ ꯃꯥꯅ ꯍꯦꯛꯇ ꯐꯨꯔꯝꯂꯤꯕꯅꯤ ꯑꯗꯨꯒꯤ ꯈꯔ ꯉꯥꯡꯂꯨꯕꯒꯤꯅꯤ ꯀꯔꯤ ꯃꯍꯥꯛꯅꯕꯨ ꯈꯪꯅꯤꯗꯅ ꯃꯥ ꯍꯜꯂꯛꯈꯤꯁꯅꯨꯗꯅ ꯑꯁꯤ ꯍꯥꯏꯗꯨꯅ ꯃꯇꯩ ꯃꯅꯥꯎꯅ ꯃꯃꯧ ꯑꯗꯨꯕꯨ ꯀꯔꯤꯁꯨ ꯈꯟꯒꯅꯨ ꯃꯈꯣꯏ ꯂꯩꯔꯤꯕꯁꯤꯗꯤ ꯍꯥꯏꯅ ꯊꯦꯝꯖꯤꯟꯕꯤꯔꯝꯃꯤ ꯂꯦꯝꯕꯤꯅ ꯁꯨꯝ ꯇꯣꯏꯅ ꯇꯧꯁꯤꯟꯅꯗꯨꯅ ꯃꯅꯦꯝ ꯃꯀꯨꯗ ꯃꯄꯨꯔꯣꯏꯕꯅ ꯃꯥꯕꯨ ꯇꯗꯅ ꯐꯨꯕꯤ ꯆꯩꯕꯤ ꯍꯥꯏꯅ ꯀꯦꯁꯤꯟꯅꯔꯝꯃꯤ ꯃꯇꯧꯗꯨꯗ ꯌꯥꯏꯈꯣꯝꯕꯗꯤ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯝꯃꯤ ꯏꯇꯥꯎ ꯃꯁꯤꯒꯤ ꯅꯨꯄꯤꯁꯦ ꯂꯥꯛꯄꯗꯒꯤ ꯏꯃꯥ ꯄꯥꯕꯨꯡꯁꯦ ꯂꯣꯏꯅ ꯄꯨꯡꯁꯨꯝ ꯁꯨꯝꯈ꯭ꯔꯦ ꯑꯩꯅ ꯍꯥꯏꯕ ꯋꯥꯒꯁꯦ ꯑꯝꯇ ꯇꯥꯕꯤꯗ꯭ꯔꯦ ꯊꯥꯅꯤꯜꯅ ꯏꯇꯥꯎ ꯎꯄꯥꯏ ꯑꯃꯗꯤ ꯂꯩꯔꯦ ꯃꯁꯤꯗ ꯅꯪꯅ ꯌꯥꯅꯤꯡꯕ ꯌꯥꯅꯤꯡꯗꯕꯗꯤ ꯈꯪꯗ꯭ꯔꯦ ꯀꯩꯅꯣ ꯏꯇꯥꯎ ꯁꯨꯝꯗꯧꯔꯣ ꯅꯪꯒꯤ ꯅꯨꯄꯤꯁꯦ ꯅꯪꯅ ꯄꯥꯝꯗ꯭ꯔꯁꯨ ꯄꯥꯝꯕ ꯁꯥꯗꯨꯅ ꯂꯨꯅ ꯇꯧꯁꯤꯟꯅꯔꯣ ꯅꯨꯄꯤꯗꯤ ꯂꯨꯅꯕꯨ ꯇꯧꯔꯕꯗꯤ ꯑꯗꯨꯝ ꯄꯪꯊꯕꯅꯤ ꯑꯗꯣ ꯃꯁꯤꯒꯤ ꯅꯨꯄꯤꯁꯤꯗꯗꯤ ꯀꯌꯥꯗ ꯍꯩꯅꯗꯧꯗꯤ ꯃꯥꯟꯗꯦꯅꯤ ꯑꯗꯨꯕꯨ ꯍꯣꯠꯅꯗꯨꯅꯗꯤ ꯑꯩ ꯌꯦꯡꯒꯦ ꯑꯁꯤ ꯍꯥꯏꯗꯨꯅ ꯌꯥꯏꯈꯣꯝꯕ ꯊꯥꯅꯤꯜꯅ ꯍꯥꯏꯕꯒꯤ ꯃꯇꯨꯡ ꯏꯟꯅ ꯂꯦꯝꯕꯤꯗ ꯅꯨꯡꯁꯤꯕ ꯁꯥꯕꯒꯤ ꯃꯇꯧ ꯎꯠꯂꯝꯃꯤ ꯂꯦꯝꯕꯤꯅ ꯆꯠꯊꯣꯛꯑꯦ ꯍꯩꯅꯗꯦ ꯑꯗꯨꯝꯅꯒ ꯇꯧꯔꯛꯀꯅꯨ ꯌꯥꯏꯈꯣꯝꯕ ꯂꯦꯝꯕꯤꯅ ꯑꯗꯨꯝꯅ ꯍꯥꯏꯔꯛꯄꯗꯨꯗ ꯁꯥꯎꯒꯠꯀꯦ ꯇꯧꯔꯝꯃꯤ ꯑꯗꯨꯕꯨ ꯊꯥꯅꯤꯜꯅ ꯁꯥꯎꯕ ꯌꯥꯗꯦ ꯑꯗꯨꯒꯤ ꯃꯍꯨꯠ ꯅꯣꯛꯁꯤꯟꯅꯧ ꯍꯥꯏꯕꯗꯨꯗ ꯈꯪꯅꯤꯡ ꯅꯤꯡꯁꯤꯡꯂꯛꯂꯝꯃꯤ ꯑꯩꯗꯤ ꯅꯍꯥꯟ ꯃꯈꯩꯕꯨ ꯈꯪꯗꯦ ꯅꯪꯅ ꯁꯥꯎꯕꯁꯤ ꯑꯣꯟꯊꯣꯛꯅ ꯑꯗꯨꯝ ꯐꯖꯔꯝꯃꯤ ꯀꯩꯑꯕ ꯑꯁꯤ ꯍꯥꯏꯗꯨꯅ ꯂꯦꯝꯕꯤ ꯁꯨꯛꯇꯣꯛꯂꯒ ꯌꯥꯏꯈꯣꯝꯕꯗ ꯌꯦꯡꯂꯛꯂꯝꯃꯤ ꯃꯇꯝꯗꯨ ꯌꯥꯏꯈꯣꯝꯕꯁꯨ ꯅꯣꯛꯁꯤꯟꯅꯗꯨꯅ ꯐꯥꯒꯤ ꯇꯧꯕꯅꯤ ꯍꯥꯏꯅ ꯍꯥꯏꯔꯛꯂꯝꯃꯤ ꯑꯁꯨꯝ ꯇꯧꯅ ꯃꯇꯩ ꯃꯅꯥꯎ ꯑꯅꯤꯗꯨ ꯇꯞꯅ ꯇꯞꯅ ꯁꯥꯎꯅꯔꯝꯕꯗꯨꯗꯒꯤ ꯏꯪꯅ ꯇꯞꯅ ꯂꯣꯏꯅꯕ ꯍꯧꯔꯛꯂꯝꯃꯤ ꯑꯁꯨꯝꯅ ꯃꯇꯝ ꯈꯔ ꯂꯩꯔꯕꯗ ꯊꯥꯅꯤꯜꯒ ꯊꯥꯕꯂꯩꯒꯁꯨ ꯂꯨꯍꯣꯡꯕꯒꯤ ꯃꯦꯟ ꯇꯥꯟꯅꯗꯨꯅ ꯏꯃꯨꯡ ꯑꯗꯨ ꯄꯨꯝꯂꯥꯡ ꯂꯥꯡꯂꯝꯃꯤ ꯃꯇꯝꯁꯤꯗ ꯌꯥꯏꯈꯣꯝꯕꯅ ꯊꯥꯕꯂꯩꯕꯨ ꯃꯥꯒꯤ ꯑꯣꯏꯕ ꯐꯪꯗꯕꯒꯤ ꯋꯥꯈꯜ ꯈꯔ ꯅꯨꯡꯉꯥꯏꯖꯔꯝꯗꯦ ꯊꯥꯅꯤꯜꯁꯨ ꯑꯗꯨꯃꯉꯥꯏ ꯃꯍꯥꯛꯅ ꯈꯣꯏꯗꯥꯖꯕꯤ ꯂꯦꯝꯕꯤꯅ ꯌꯥꯏꯈꯣꯝꯕꯒꯤ ꯑꯣꯏꯈꯤꯕꯗꯨꯗ ꯅꯨꯡꯉꯥꯏꯇꯕꯤ ꯂꯩꯔꯤꯉꯩ ꯃꯊꯛꯇ ꯃꯍꯥꯛꯅ ꯄꯥꯝꯖꯗꯕꯤ ꯅꯨꯄꯤꯗꯨ ꯂꯧꯅꯤ ꯈꯟꯕꯗ ꯋꯥꯈꯜꯗꯨ ꯅꯨꯡꯉꯥꯏꯐꯝ ꯈꯪꯂꯝꯗꯦ ꯑꯗꯨꯕꯨ ꯑꯃꯅ ꯑꯃꯗ ꯅꯨꯡꯉꯥꯏꯇꯕꯗꯨꯗꯤ ꯎꯠꯊꯣꯛꯅꯔꯝꯗꯦ ꯅꯨꯡꯉꯥꯏꯇꯕ ꯃꯌꯥꯝꯗꯨ ꯂꯣꯠꯁꯤꯟꯗꯨꯅ ꯑꯗꯨꯃꯛ ꯊꯥꯅꯤꯜꯒ ꯊꯥꯕꯂꯩꯒꯁꯨ ꯂꯨꯍꯣꯡꯂꯝꯃꯤ ꯃꯗꯨꯒꯤ ꯇꯨꯡꯗꯒꯤꯗꯤ ꯌꯥꯏꯈꯣꯝꯕꯒ ꯂꯦꯝꯕꯤꯒꯁꯨ ꯁꯥꯎꯅꯗꯕꯤ ꯇꯞꯅ ꯏꯪꯅ ꯑꯁꯨꯝ ꯂꯣꯏꯅꯔꯝꯃꯤ ꯑꯗꯨꯕꯨ ꯂꯥꯏꯕꯛ ꯊꯤꯕꯗꯤ ꯈꯨꯜ ꯑꯗꯨꯗ ꯏꯀꯪ ꯊꯣꯛꯇꯨꯅ ꯆꯥꯕ ꯊꯛꯄ ꯐꯪꯗꯕꯒꯤ ꯑꯋꯥ ꯃꯥꯌꯣꯛꯅꯕꯒꯤ ꯐꯤꯕꯝ ꯑꯃ ꯂꯥꯛꯂꯝꯃꯤ ꯌꯥꯏꯈꯣꯝꯕꯒꯤ ꯃꯃꯥꯅ ꯃꯈꯣꯏ ꯄꯥꯕꯨꯡ ꯏꯀꯪꯅ ꯃꯔꯝ ꯑꯣꯏꯔꯒ ꯈꯨꯜꯒꯤ ꯃꯤꯌꯥꯝꯁꯦ ꯆꯥꯕ ꯊꯛꯄ ꯐꯪꯗꯗꯅ ꯌꯥꯝ ꯋꯥꯅꯔꯦ ꯑꯗꯨꯅ ꯑꯩꯈꯣꯏꯒꯤ ꯀꯣꯠꯇ ꯂꯩꯔꯤꯕ ꯐꯧꯁꯦ ꯈꯔ ꯈꯔ ꯌꯦꯟꯕꯤꯁꯤꯗꯅ ꯃꯃꯥ ꯅꯪꯅ ꯍꯥꯏꯔꯤꯕ ꯋꯥꯗꯣ ꯌꯥꯝꯅ ꯐꯧ ꯋꯥꯅꯤ ꯑꯩꯈꯣꯏ ꯈꯛꯇꯪ ꯍꯤꯡꯕ ꯌꯥꯕ ꯅꯠꯇꯦ ꯍꯌꯦꯡ ꯅꯣꯡ ꯍꯦꯛ ꯉꯥꯟꯕꯒ ꯅꯆꯥ ꯅꯃꯧꯁꯤꯡꯒ ꯂꯣꯏꯅꯅ ꯈꯨꯜꯒꯤ ꯃꯤꯌꯥꯝꯒꯤ ꯀꯔꯤ ꯀꯔꯤꯅꯣ ꯌꯦꯟꯕ ꯌꯥꯕ ꯈꯔ ꯑꯗꯨ ꯌꯦꯟꯕꯤꯌꯨ ꯑꯁꯨꯝꯅ ꯃꯇꯩ ꯃꯅꯥꯎꯗꯨ ꯀꯨꯞꯅ ꯈꯟꯅꯔꯕ ꯇꯨꯡꯗ ꯃꯊꯪꯒꯤ ꯑꯌꯨꯛꯇ ꯃꯆꯥ ꯃꯃꯧꯒ ꯂꯣꯏꯅꯅ ꯈꯨꯜꯒꯤ ꯌꯨꯝꯊꯣꯡ ꯈꯨꯗꯤꯡꯗ ꯑꯉꯝꯕ ꯈꯔ ꯈꯔ ꯌꯦꯜꯂꯝꯃꯤ ꯂꯦꯝꯕꯤꯅ ꯈꯨꯟꯖꯥ ꯃꯤꯌꯥꯝꯕꯨ ꯅꯨꯡꯁꯤꯕ ꯋꯥꯍꯩꯅ ꯃꯌꯥꯝꯒꯤ ꯄꯨꯛꯅꯤꯡ ꯍꯔꯥꯎꯅꯕ ꯍꯣꯠꯅꯔꯤꯕꯗꯨ ꯎꯕꯗ ꯌꯥꯏꯈꯣꯝꯕꯗꯨ ꯃꯥꯒꯤ ꯄꯨꯛꯅꯤꯡꯗ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯔꯛꯂꯝꯃꯤ ꯑꯗꯨꯅ ꯂꯦꯝꯕꯤꯗ ꯅꯣꯛꯐꯣꯏ ꯅꯣꯛꯐꯣꯏ ꯇꯧꯗꯨꯅ ꯌꯦꯡꯂꯒ ꯂꯩꯔꯝꯃꯤ ꯂꯦꯝꯕꯤꯁꯨ ꯃꯄꯨꯔꯣꯏꯕꯅ ꯃꯉꯣꯟꯗ ꯑꯗꯨꯝꯅ ꯌꯦꯡꯂꯛꯄꯗꯨꯗ ꯈꯤꯇꯪ ꯏꯀꯥꯏꯕ ꯄꯣꯛꯂꯝꯃꯤ ꯀꯩꯅꯣ ꯃꯌꯥꯝꯃꯥꯡꯁꯤꯗꯕꯨ ꯑꯗꯨꯝꯅ ꯃꯨꯟꯅ ꯌꯦꯡꯂꯒ ꯂꯩꯔꯤꯗꯨꯕꯣ ꯌꯥꯏꯈꯣꯝꯕꯁꯨ ꯂꯦꯝꯕꯤꯅ ꯑꯗꯨꯝꯅ ꯍꯥꯏꯔꯛꯄꯗꯨꯗ ꯑꯀꯣꯏꯕꯗꯨꯗ ꯀꯣꯌꯦꯡ ꯌꯦꯡꯂꯛꯂꯝꯃꯤ ꯃꯇꯝꯗꯨꯗ ꯈꯨꯜꯒꯤ ꯃꯤꯌꯥꯝꯅ ꯃꯈꯣꯏ ꯑꯅꯤꯗ ꯅꯣꯛꯃꯤ ꯅꯣꯛꯃꯤ ꯇꯧꯗꯨꯅ ꯌꯦꯡꯂꯒ ꯂꯩꯔꯝꯕꯗꯨꯗ ꯃꯥꯁꯨ ꯏꯀꯥꯏꯕ ꯄꯣꯛꯂꯛꯂꯝꯃꯤ ꯑꯗꯨꯕꯨ ꯏꯀꯥꯏꯕꯗꯨ ꯀꯣꯛꯅꯅꯕ ꯃꯁꯛꯅꯤꯅ ꯏꯊꯤ ꯏꯀꯥꯏꯕꯤꯒꯁꯨ ꯇꯧꯔꯤ ꯑꯁꯤ ꯍꯥꯏꯗꯨꯅ ꯌꯥꯏꯈꯣꯝꯕꯗꯨ ꯏꯀꯥꯏꯕ ꯀꯣꯛꯅꯕ ꯃꯐꯝꯗꯨ ꯊꯥꯗꯣꯛꯇꯨꯅ ꯆꯠꯈꯤꯔꯝꯃꯤ ꯂꯦꯝꯕꯤꯁꯨ ꯑꯗꯨꯝꯅ ꯍꯥꯏꯔꯝꯕꯗꯨꯗ ꯁꯥꯎꯅ ꯌꯦꯡꯗꯨꯅ ꯂꯩꯍꯧꯔꯝꯃꯤ ꯅꯥꯀꯜ ꯑꯃꯔꯣꯝꯗꯅ ꯇꯧꯔꯤꯕ ꯄꯨꯝꯕꯗꯨ ꯂꯥꯞꯇꯛꯅ ꯀꯥꯆꯤꯜ ꯑꯃꯗꯒꯤ ꯊꯥꯅꯤꯜꯗꯨ ꯈꯨꯗꯨꯝ ꯇꯥꯁꯤꯟꯗꯨꯅ ꯁꯥꯎꯅ ꯌꯦꯡꯗꯨꯅ ꯂꯩꯔꯝꯃꯤ ꯌꯥꯏꯅ ꯀꯩꯁꯨ ꯍꯣꯠꯅꯗ꯭ꯔꯕꯁꯨ ꯑꯋꯥꯠꯄ ꯂꯩꯇꯅ ꯑꯄꯥꯝꯕ ꯈꯨꯗꯤꯡ ꯊꯨꯡꯂꯤꯕ ꯑꯗꯨꯒ ꯑꯩꯅ ꯑꯁꯨꯛ ꯋꯥꯅ ꯍꯣꯠꯅꯔꯕꯁꯨ ꯑꯄꯥꯝꯕ ꯈꯨꯗꯤꯡ ꯏꯅꯥꯛꯇꯒꯤ ꯂꯥꯞꯅ ꯑꯗꯨꯝ ꯆꯠꯈ꯭ꯔꯤꯕ ꯑꯁꯤ ꯈꯟꯗꯨꯅ ꯊꯥꯅꯤꯜꯗꯨ ꯄꯦꯟꯗꯅ ꯌꯦꯡꯗꯨꯅ ꯂꯩꯔꯤꯉꯩ ꯃꯗꯨꯒꯤ ꯇꯥꯟꯖꯥꯗꯨꯗ ꯃꯥꯒꯤ ꯇꯨꯡꯗ ꯃꯇꯝ ꯀꯨꯏꯅꯗꯒꯤ ꯌꯥꯏꯈꯣꯝꯕꯒꯤ ꯏꯃꯨꯡꯕꯨ ꯀꯜꯂꯛꯇꯨ ꯂꯩꯕ ꯊꯣꯝꯕꯅ ꯇꯞꯅ ꯊꯥꯅꯤꯜ ꯅꯍꯥꯛꯅ ꯐꯥꯎꯔꯤ ꯄꯦꯟꯗꯕꯗꯣ ꯑꯩꯁꯨ ꯈꯪꯏ ꯋꯥꯗꯨ ꯇꯥꯕꯗ ꯊꯥꯅꯤꯜ ꯇꯞꯅ ꯃꯃꯥꯏ ꯂꯩꯊꯣꯔꯛꯂꯝꯃꯤ ꯃꯇꯝꯗꯨꯗ ꯊꯣꯝꯕ ꯂꯦꯞꯇꯨ ꯂꯩꯔꯝꯕꯗꯨꯗ ꯋꯥ ꯉꯥꯡꯗꯅ ꯇꯨꯃꯤꯟꯅ ꯆꯠꯈꯤꯒꯦ ꯇꯧꯔꯝꯃꯤ ꯉꯥꯏꯈꯣ ꯑꯩꯒꯤ ꯋꯥꯁꯤ ꯇꯥꯈꯣ ꯀꯔꯤꯒꯨꯝꯕ ꯅꯪꯅ ꯑꯩꯒꯤ ꯋꯥꯁꯤ ꯇꯥꯗꯅ ꯆꯠꯈ꯭ꯔꯕꯗꯤ ꯇꯨꯡꯗ ꯅꯤꯡꯉꯝꯗꯕ ꯂꯥꯛꯀꯅꯤ ꯊꯥꯅꯤꯜ ꯊꯣꯝꯕꯒꯤ ꯋꯥꯗꯨ ꯇꯥꯕꯗ ꯊꯥꯡꯂꯝꯕ ꯈꯣꯡꯊꯥꯡ ꯑꯗꯨ ꯆꯞ ꯂꯦꯞꯂꯒ ꯀꯔꯝꯕ ꯋꯥꯐꯝ ꯌꯥꯏꯈꯣꯝꯕꯕꯨ ꯐꯥꯗꯨꯅ ꯃꯈꯣꯏꯒꯤ ꯃꯔꯜ ꯃꯊꯨꯝ ꯄꯨꯝꯕ ꯃꯨꯟꯕ ꯋꯥꯐꯝꯗꯨ ꯇꯥꯕꯗ ꯊꯥꯅꯤꯜ ꯑꯍꯥꯟꯕꯗꯗꯤ ꯀꯌꯥ ꯌꯥꯅꯤꯡꯂꯝꯗꯦ ꯑꯗꯨꯕꯨ ꯑꯁꯨꯝ ꯈꯟꯊꯔꯨꯕꯗ ꯃꯗꯨꯅ ꯐꯅꯤ ꯍꯥꯏꯅ ꯈꯜꯂꯛꯂꯝꯃꯤ ꯑꯗꯨꯅ
थोंब मखोइनी याइखोंबगी मरल मथुम मुल्लगा मखोइ अनि तंखा येनबा हानि यानरमी नोमगी नुमित्ता नुमिदांग वाइरम अमदा थानिलना याइखोंबु मतांग मयामगा लंपाक्ता पुलुसियाइना पुथोरक्लम्मी मखोइनी सुम लाकपदा लंबीदा थोंबगी मियोइ खरना थानिलगी मकोक्ता उतुपना थारक्लम्मी याइखोंबना इताव नखोइ कना कना इताव नखोइना पामसि कइनो थोंबगी मियोइसिंदु याइखोंबना हारिबदु तादा थानिलबु मफम मदुदा हुंदोक्लमदुना याइखोंबबुना फारगा पुरगा सत्खिरमी मखोइना सखिबगा ngehak leibaga thanildu wakal laktuna mayumda pravchelaklammi thanilna imabo asi haiduna thanil imung adugi misingdu pangkauda kaurammi mayamdusu mana kaudu tabada loina senthoraknarami yaikhombagi mamana thanil kaidaurage ne nangna namidang wairam sida koikau kaurisibo imabo ekhuyaido masa khangdaba kharana phaduna pukre thanil nangna haribudubu asumbaro adudi aikhoi hausi kaidogani lembina moita nangbu kaida leibage asi haiduna lembi wakal manglaga leimaida haithakirami numit adudagi hauna yaikhombadu mafam khangdana mangkhibudagi kananasu magi likhun khanglamde lembisu mapureibana mafam khangdana mangkhibududa chagani thakani haiba kawkhiduna mayang kangchik khangduna pibam yamna kaiba haibdu oirami थाबलेना लेंबिया से नंगबो चाखितंग सानब तौसे नसादो येंग याम नुंगाइत्रे इचे ए मोइता लाक्ट्रि फाउबदि करिगुमबता चाखिरो ए करिगुमबता चानिंग थनिंग बमता पोक्ति इचे असे हाइदो लेंबिदो हिकनि हिकना कपलदुना करिसु सारे हाइना सिखांग खांगलम्मी अदुबु मसादु यामना सोक्सिन मदुदा थाबलेदु येंगमा ngamda lembu themduna chakra pijarami asumna sum leirakpana yaikhombagi mamaga mapagasu masanupadu thinabu hotnabada awaba haibdu oirami kulgi miyamna su yaikhombbu thibada angama matem panglami adubu kanamtana mahakpu kadaida leiba haibdi khanglamdi asomdana thombagi miyoisingna yaikhombbu atatu khra pijaduna makhomakku punsinduna surungamada phajinduna thamlami नोमगी नुमित्ता थोंबा मदि थानिल याइखोंबु फाजिलिबा मफम मदु लाक्लमी याइखोंबा थानिल उबदा साउना वा ngangnab hotnarami adubu mayada phibun namsilaga thambana upai leiramde adubu thanilsu yaikhombagi mataududa mangonda sauna chaibani haiba khanglami itaw nahak neibu phana sauningba chainingba leirabasu laire pakta yo matamda sairo mabok asimagidi nangbu thadoklaroi aduga नंगी न युमिंखो लंतुम पुंबा थोंबा खोइनि न ओइरनि असि हाइदुना थोंबगा थानिलगदु पेना नोक्लम्मी अदुबु तांजादुदा थोंबना थानिलगी मबुक्ता थांगना थिलम्मी थानिल ngakna amadi chaina khanglaga थोंबा असि हाइदुना थानिल थोंबगी फुरित अदुदा kana paisilami matamduda थोंबना मागी मियोइसिंगदा थानिलबु lamang amada hundoknuso haina hairami थोंबना अईगे तंखा येनब काइना अईना माबुसो खुलाई ओइना सिजिनबनी अईगी सरुक्ति पीदौ लेते असि हाइदुना थोंबा अखामिनोक अमनोक्तु लेहौरमी असोमदान थोंबगी मियोइसिंगना थानिलबु लमांग अमदा हुंदोक्लम्बगा इकुइ कुइदना खुलादुगी अंगांग खरना थेंगनबदगी कनलाई कन्नबदगी थानिलदु कन्बा ngamlammi थानिलना वखल तारकपदा मागना तौखि पुंबा मयाम थाइदोक्लम्मी अदुगा याइखोंबगी लेफमसु ताक्लम्मी mayamdu yaikhombbu lotli hariba surungdu tamna laklami khulgi miyam hauraga lakpaduda thomba mage khonglei khraduga mafam aduda kisen khirami mayam sangdon yaikhombbu kanduna mayumdu puraklami numit aduda gi hauna thombadi khulda khongun tabu yada bahaina athing mathamlami lembi mapurei babu amakhana uzabaduda heni hena kaplami yaikhombana nupi karigi kaplibuno ei namangda leirabasidi Ini, makoy tabo mong hanaw upang laroy trahay na ay di kaluri. Se, kaplo na se, to. Nang nakapli ba se, ay bo, puupang dyan na kapiro. Lembi, yaikhombagi matang sada pagituda kudum na tap na surami. Tanil na, itaw, ay nang ginapam di yamlan kre. Ay nakaluy daw wakal kalubana. Itaw madi, imong manukpumpang, awapam na tahan kre. Yaikhombana, hawkrabdi hawkre. अदुबो इताव मतुंगददि
ꯃꯤ ꯅꯤꯡꯁꯤꯡꯕꯗ ꯆꯠꯂꯅꯨ ꯃꯗꯨꯅ ꯑꯩꯈꯣꯏ ꯃꯁꯦꯜ ꯈꯛꯇ ꯑꯋꯥꯕ ꯑꯣꯏꯅꯕꯅꯤ ꯍꯣꯏ ꯏꯇꯥꯎ ꯑꯁꯤ ꯍꯥꯏꯗꯨꯅ ꯃꯌꯥꯝꯗꯨ ꯋꯥꯔꯧꯅꯕ ꯁꯥꯎꯅ ꯄꯨꯝꯕ ꯇꯥꯏꯁꯤꯟꯅꯗꯨꯅ ꯏꯃꯨꯡ ꯑꯗꯨ ꯍꯥꯟꯅꯒꯨꯝꯅ ꯏꯪꯅ ꯆꯤꯛꯅ ꯄꯥꯟꯈꯤꯔꯝꯃꯤ